ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛ ꯃꯃꯥꯡꯊꯛꯇ ꯇꯥꯍꯟꯖꯈꯤꯕ ꯃꯅꯤꯄꯨꯔꯤ ꯍꯔꯔ ꯁ꯭ꯇꯣꯔꯤ ꯁꯥꯀꯣꯛꯂꯥꯏ ꯍꯥꯏꯔꯤꯕ ꯋꯥꯔꯤ ꯑꯗꯨꯒꯤ 3ꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯑꯁꯨꯝꯅ ꯃꯈꯣꯏ ꯃꯃꯥꯟꯅꯕ 5 ꯑꯗꯨ ꯁꯦꯂꯨꯡꯕꯒꯤ ꯌꯨꯝꯗ ꯄꯔꯞ ꯂꯥꯛꯂꯤ꯫ ꯃꯈꯣꯏ ꯍꯧꯖꯤꯛꯇꯤ ꯁꯦꯂꯨꯡꯕꯒꯤ ꯃꯌꯨꯝ ꯌꯧꯔꯛꯂꯤ꯫ ꯃꯇꯝ ꯑꯗꯨꯗ ꯁꯦꯂꯨꯡꯕ ꯑꯗꯨꯗꯤ ꯏꯃꯨꯡꯗ ꯆꯥꯛ ꯆꯥꯗꯨꯅ ꯂꯩꯔꯤꯕꯣꯏ ꯃꯃꯥꯟꯅꯕ 5 ꯑꯗꯨꯅ ꯏꯄꯨ ꯁꯦꯂꯨꯡꯕꯧ ꯍꯥꯏꯗꯨꯅ ꯀꯧꯔꯤ꯫ ꯃꯇꯝ ꯑꯗꯨꯗ ꯁꯦꯂꯨꯡꯕꯒꯤ ꯃꯃꯧ ꯅꯨꯄꯤ ꯑꯗꯨꯅ ꯃꯄꯥꯟꯂꯥꯡꯗ ꯊꯣꯔꯛꯂꯒ "ꯏꯕꯨꯡꯉꯣ ꯅꯈꯣꯏꯕꯨ ꯀꯅꯥ ꯍꯪꯕꯅꯣꯅꯦ?" ꯍꯥꯏꯗꯨꯅ ꯈꯪꯉꯤ꯫ ꯃꯗꯨꯗ ꯄꯣꯏꯔꯩꯅ "ꯏꯇꯩꯃ, ꯏꯄꯨ ꯁꯦꯂꯨꯡꯕꯕꯨ ꯂꯩꯕꯤꯗꯕ꯭ꯔꯣ? ꯑꯩꯈꯣꯏ ꯏꯃꯥꯒ ꯑꯔꯨꯕ ꯋꯥꯔꯤ ꯑꯃꯠꯇ ꯁꯥꯟꯅꯖꯒꯦ ꯍꯥꯏꯗꯨꯅ ꯇꯧꯕꯅꯤ." ꯑꯗꯨꯝꯅ ꯄꯣꯏꯔꯩꯅ ꯍꯥꯏꯔꯛꯄ ꯑꯗꯨꯗ ꯁꯦꯂꯨꯡꯕꯒꯤ ꯃꯃꯧ ꯅꯨꯄꯤ ꯑꯗꯨꯅ "ꯅꯈꯣꯏꯒꯤ ꯏꯄꯨꯗꯤ ꯆꯥꯛ ꯆꯥꯔꯤꯅꯦ, ꯉꯥꯏꯍꯥꯛꯇꯪ ꯉꯥꯏꯔꯣ, ꯑꯩ ꯊꯣꯛꯍꯜꯂꯒꯦꯀꯣ." ꯑꯗꯨꯝꯅ ꯍꯥꯏꯔꯝꯂꯒ ꯁꯦꯂꯨꯡꯕꯒꯤ ꯃꯃꯧ ꯅꯨꯄꯤ ꯑꯗꯣ ꯏꯃꯨꯡꯗ ꯄꯔꯞ ꯆꯪꯈꯤ꯫ ꯃꯗꯨꯒꯤ ꯃꯇꯨꯡ ꯆꯥꯛꯁꯪꯗ ꯆꯥꯛ ꯆꯥꯗꯨꯅ ꯂꯩꯔꯤꯕ ꯁꯦꯂꯨꯡꯕꯗ ꯃꯃꯧ ꯅꯨꯄꯤꯅ ꯃꯄꯥꯟꯗ ꯅꯍꯥ ꯈꯔ ꯂꯥꯛꯍꯧꯔꯤ ꯍꯥꯏꯗꯨꯅ ꯄꯥꯎ ꯇꯝꯂꯤ꯫ ꯍꯧꯖꯤꯛ ꯈꯨꯜ ꯑꯗꯨꯗ ꯀꯔꯤꯒꯨꯝꯕ ꯋꯥꯊꯣꯛ ꯂꯥꯟꯊꯣꯛ ꯑꯃ ꯂꯩꯔꯤꯕꯅꯤꯅ ꯅꯍꯥ ꯈꯔꯅ ꯃꯍꯥꯛꯄꯨ ꯎꯅꯕ ꯂꯥꯛꯏ ꯇꯥꯕꯗ ꯁꯦꯂꯨꯡꯕꯗꯣ ꯆꯥꯛ ꯆꯥꯐꯝ ꯈꯪꯗꯦ꯫ ꯀꯔꯤ ꯋꯥꯕꯨ ꯂꯩꯔꯕꯖꯥꯠꯅꯣ ꯈꯟꯗꯨꯅ ꯃꯍꯥꯛ ꯆꯥꯛ ꯆꯥꯕ ꯑꯗꯣ ꯄꯔꯞ ꯂꯣꯏꯁꯤꯜꯂꯤ꯫ ꯃꯗꯨꯒꯤ ꯃꯇꯨꯡ ꯃꯍꯥꯛ ꯃꯄꯥꯟꯂꯥꯡꯗ ꯊꯣꯔꯛꯂꯤ꯫ ꯃꯍꯥꯛꯅ ꯊꯣꯔꯛꯄꯗ ꯃꯃꯥꯟꯅꯕ 5 ꯑꯗꯨꯅ ꯁꯨꯃꯥꯡꯗ ꯂꯦꯞꯂꯒ ꯂꯩꯔꯝꯕꯗꯨ ꯎꯕꯗ ꯁꯦꯂꯨꯡꯕꯅ "ꯏꯆꯥꯁꯥ ꯏꯁꯨꯁꯥ, ꯅꯈꯣꯏꯅ ꯂꯥꯛꯄꯕꯨ ꯀꯔꯤ ꯇꯥꯟꯅꯁꯦ ꯍꯥꯏꯕꯅꯣꯅꯦ? ꯅꯈꯣꯏꯕꯨ ꯈꯨꯜ ꯑꯁꯤꯗꯒꯤꯔꯅꯦ? ꯑꯩꯅ ꯎꯈꯤꯒꯨꯝ ꯂꯥꯛꯈꯤꯒꯨꯝ." "ꯍꯣꯏ ꯏꯄꯨ, ꯑꯩꯈꯣꯏ ꯈꯨꯜ ꯑꯁꯤꯗꯒꯤꯅꯤ, ꯋꯥ ꯑꯃꯠꯇ ꯇꯥꯟꯅꯖꯒꯦ ꯍꯥꯏꯗꯨꯅ ꯂꯥꯛꯆꯔꯤꯕ." "ꯐꯔꯦ, ꯂꯩꯔꯝꯃꯣ, ꯑꯩ ꯐꯤꯗꯥ ꯂꯧꯊꯣꯛꯂꯨꯒꯦꯀꯣ." ꯑꯁꯨꯝꯅ ꯍꯥꯏꯔꯒ ꯁꯦꯂꯨꯡꯕꯗꯣ ꯏꯃꯨꯡꯗ ꯄꯔꯞ ꯆꯪꯈ꯭ꯔꯤ꯫ ꯑꯗꯨꯒ ꯃꯣꯔꯥ ꯑꯃꯒ ꯐꯛ ꯑꯃꯒ ꯄꯨꯗꯨꯅ ꯊꯣꯛꯂꯛꯂꯤ꯫ ꯃꯗꯨꯒꯤ ꯃꯇꯨꯡ ꯁꯨꯃꯥꯡꯗ ꯐꯛ ꯑꯗꯨ ꯊꯥꯔꯤ꯫ ꯑꯗꯨꯒ ꯃꯈꯣꯏ ꯃꯃꯥꯟꯅꯕ 5 ꯑꯗꯨꯕꯨ ꯐꯝꯍꯜꯂꯤ꯫ ꯃꯣꯔꯥ ꯑꯗꯨꯗꯅ ꯁꯦꯂꯨꯡꯕꯗꯨ ꯐꯝꯃꯤ꯫ ꯃꯇꯝ ꯑꯗꯨꯗ ꯁꯦꯂꯨꯡꯕꯅ "ꯍꯥꯏꯌꯨ, ꯀꯔꯤ ꯃꯇꯥꯡꯒꯤ ꯇꯥꯟꯅꯁꯦ ꯍꯥꯏꯕꯅꯣꯅꯦ?" ꯋꯥ ꯑꯗꯨ ꯇꯥꯕꯗ ꯊꯣꯏꯕꯅ "ꯀꯃꯥꯏ ꯍꯥꯏꯗꯣꯏꯅꯣ? ꯏꯄꯨ, ꯀꯩꯅꯣꯅꯤꯗ, ꯈꯨꯟꯒꯤ ꯊꯥꯡ ꯃꯥꯡꯈꯤꯕꯗꯣ." "ꯍꯥꯏꯌꯨꯅꯦ, ꯀꯔꯤꯅꯣ ꯅꯈꯣꯏꯅ ꯏꯟꯅꯗꯨꯅ ꯂꯩꯔꯤꯕꯗꯨꯕꯣ? ꯊꯥꯡ ꯑꯗꯨ ꯅꯈꯣꯏꯅ ꯂꯧꯔꯕ꯭ꯔꯥꯅꯦ?" "ꯏꯄꯨ, ꯑꯩꯈꯣꯏꯅ ꯂꯧꯒꯦꯅ ꯂꯧꯕ ꯅꯠꯇꯦ, ꯃꯥꯏꯕꯤ ꯀꯨꯟꯗꯥꯂꯩꯅ." ꯋꯥ ꯑꯗꯨ ꯇꯥꯕꯗ ꯁꯦꯂꯨꯡꯕ ꯃꯁꯥꯗꯣ ꯏꯉꯛ-ꯉꯛꯏ꯫ ꯏꯊꯛ ꯊꯛꯀꯠꯅ ꯑꯉꯥꯡꯁꯤꯡ ꯑꯗꯨꯗ ꯑꯣꯟꯁꯤꯟꯗꯨꯅ "ꯀꯔꯤ? ꯑꯃꯥꯏꯕꯤ ꯀꯨꯟꯗꯥꯂꯩꯅ? ꯍꯥꯏꯌꯨ, ꯋꯥꯗꯣ ꯃꯈꯥ ꯇꯥꯎ꯫ ꯀꯔꯤꯒꯨꯝꯕ ꯅꯈꯣꯏꯅ ꯍꯧꯖꯤꯛ ꯍꯥꯏꯗꯣꯛꯍꯧꯔꯕꯗꯤ ꯅꯈꯣꯏꯕꯨ ꯑꯩꯅ ꯉꯥꯛꯄꯤꯒꯗꯧꯔꯤꯕꯅꯤ꯫ ꯍꯥꯏꯌꯨ, ꯀꯔꯤꯒꯤꯗꯃꯛ ꯅꯈꯣꯏꯅ ꯃꯍꯥꯛꯀꯤ ꯃꯇꯦꯡ ꯄꯥꯡꯂꯤꯕꯅꯣ? ꯋꯥꯐꯝ ꯑꯗꯨ ꯁꯨꯒꯥꯏꯅ ꯍꯥꯏꯌꯨ." ꯋꯥ ꯑꯗꯨ ꯇꯥꯕꯗ ꯅꯥꯎꯆꯥꯅ ꯂꯧꯊꯣꯛ ꯂꯧꯀꯣꯏ ꯂꯩꯇꯅ ꯂꯣꯠꯁꯤꯜꯂꯕꯁꯨ ꯌꯥꯔꯔꯣꯏꯗꯕ ꯋꯥꯐꯝ ꯑꯁꯤꯕꯨ ꯍꯥꯏꯗꯨꯅ ꯃꯌꯦꯛ ꯁꯦꯡꯅ ꯇꯝꯂꯤ꯫ ꯁꯦꯂꯨꯡꯕꯗ ꯑꯣꯟꯁꯤꯟꯗꯨꯅ ꯅꯥꯎꯆꯥꯅ ꯃꯈꯥ ꯇꯥꯔꯛꯏ꯫ "ꯏꯄꯨ, ꯊꯥꯡꯗꯨ ꯑꯩꯈꯣꯏ 5ꯅ ꯍꯨꯔꯥꯟꯕꯅꯤ꯫ ꯊꯥꯡ ꯑꯗꯨ ꯍꯨꯔꯥꯟꯗ꯭ꯔꯕꯗꯤ ꯑꯃꯥꯏꯕꯤ ꯀꯨꯟꯗꯥꯂꯩꯅ ꯑꯩꯈꯣꯏꯒꯤ ꯃꯤꯠꯁꯤꯡꯁꯦ ꯂꯣꯏꯅ ꯇꯥꯡꯍꯟꯒꯅꯤ ꯍꯥꯏ꯫ ꯑꯗꯨꯗꯒꯤ ꯑꯩꯈꯣꯏ ꯀꯤꯗꯅ ꯊꯥꯡ ꯑꯗꯨ ꯍꯨꯔꯥꯟꯕ ꯆꯠꯄꯅꯤ꯫ ꯊꯥꯡ ꯑꯗꯨ ꯍꯨꯔꯥꯟꯕ ꯆꯠꯇ꯭ꯔꯤꯉꯩꯒꯤ ꯃꯃꯥꯡꯗꯁꯨ ꯑꯃꯥꯏꯕꯤ ꯀꯨꯟꯗꯥꯂꯩꯅ ꯑꯩꯈꯣꯏ 5ꯒꯤ ꯃꯤꯠ ꯑꯁꯦ ꯇꯥꯡꯍꯟꯈꯤꯕꯁꯨ ꯂꯩꯈ꯭ꯔꯕꯅꯤ." "ꯃꯍꯥꯛꯅ ꯅꯈꯣꯏ 5ꯕꯨ ꯈꯨꯠꯂꯥꯏ ꯑꯣꯏꯅ ꯁꯤꯖꯤꯟꯅꯔꯤꯕ? ꯉꯥꯏꯈꯣ, ꯅꯈꯣꯏ 5ꯗꯤ ꯃꯇꯧ ꯀꯔꯝꯅ ꯃꯍꯥꯛꯅ ꯈꯪꯂꯤꯕ?" ꯁꯦꯂꯨꯡꯕꯒꯤ ꯋꯥꯍꯪ ꯑꯗꯨꯗ ꯃꯈꯣꯏ 5 ꯑꯗꯣ ꯍꯥꯏꯐꯝ ꯇꯧꯐꯝ ꯈꯪꯗꯦ꯫ ꯀꯔꯤ ꯍꯥꯏꯅ ꯈꯨꯝꯒꯗꯕꯅꯣ ꯈꯪꯗ꯭ꯔꯗꯨꯅ ꯃꯈꯣꯏ ꯑꯃꯅ ꯑꯃꯗ ꯌꯦꯡꯅꯩ꯫ ꯃꯗꯨꯗ ꯁꯦꯂꯨꯡꯕꯅ "ꯋꯥ ꯂꯣꯠꯀꯅꯨ ꯏꯕꯣ! ꯅꯈꯣꯏꯅ ꯋꯥ ꯂꯣꯠꯂꯕꯗꯤ ꯊꯕꯛ ꯄꯥꯏꯈꯠꯄꯗ ꯑꯋꯥꯕ ꯑꯣꯏꯒꯗꯧꯔꯤꯕꯅꯤ꯫ ꯍꯥꯏꯌꯨ, ꯅꯈꯣꯏꯅ ꯃꯉꯣꯟꯗꯒꯤ ꯀꯔꯤ ꯇꯧꯔꯨꯕ? ꯅꯠꯇꯦ, ꯅꯈꯣꯏꯒꯤ ꯑꯅꯤꯡꯕ ꯑꯄꯥꯝꯕ ꯈꯔꯒꯤꯗꯃꯛ ꯃꯍꯥꯛꯀꯤ ꯁꯥꯗꯣꯡ ꯂꯧꯔꯨꯔꯕ꯭ꯔꯥꯅꯦ?" "ꯏꯄꯨ, ꯑꯗꯨꯒꯤ ꯅꯠꯇꯦꯗ." "ꯄꯣꯏꯔꯩ, ꯅꯪ ꯉꯛꯇ ꯍꯥꯏꯌꯨ ꯀꯩꯗꯧꯔꯒꯦ?" "ꯕꯤꯅꯣꯏ, ꯅꯪ ꯍꯥꯏꯌꯨ." ꯑꯗꯨꯝꯅ ꯃꯈꯣꯏꯅ ꯑꯃꯒ ꯏꯟꯅꯕ ꯑꯗꯨꯗ ꯁꯦꯂꯨꯡꯕꯅ "ꯀꯩꯅꯣ ꯅꯈꯣꯏꯅ ꯇꯧꯔꯤꯕꯗꯨꯕꯣ? ꯅꯈꯣꯏꯅ ꯇꯧꯈꯤꯕꯗꯨ ꯍꯥꯏꯌꯣ ꯍꯥꯏꯔꯒ ꯀꯔꯤꯒꯤꯅꯣ ꯅꯈꯣꯏꯗ ꯏꯟꯅꯗꯨꯅ ꯂꯩꯔꯤꯕꯗꯨꯕꯣ? ꯂꯩꯁꯥꯕꯤ ꯃꯆꯥꯗ ꯂꯛꯅꯕꯗꯨ ꯉꯥꯏꯔꯦꯅꯦ." "ꯏꯄꯨ, ꯑꯩ ꯍꯥꯏꯖꯒꯦꯁꯦ." "ꯍꯥꯏꯌꯨ ꯏꯕꯨꯡꯉꯣ, ꯉꯁꯥꯏꯗꯒꯤꯗꯤ ꯅꯪ ꯋꯥ ꯀꯌꯥ ꯉꯥꯡꯗꯨꯅ ꯎꯏ, ꯍꯥꯏꯌꯨ." ꯑꯗꯨꯝꯅ ꯍꯥꯏꯔꯛꯄꯗꯨꯗ ꯃꯈꯣꯏ ꯃꯃꯥꯟꯅꯕ 5 ꯑꯗꯨꯒꯤ ꯃꯔꯛꯇ ꯌꯥꯎꯔꯤꯕ ꯊꯣꯏꯕꯅ "ꯑꯩꯈꯣꯏ ꯅꯤꯌꯔ ꯕꯥꯏ ꯅꯨꯃꯤꯠꯇꯨꯗ ꯆꯥꯛ ꯆꯥꯅꯕꯅꯤ꯫ ꯑꯗꯒꯤ ꯑꯩꯈꯣꯏꯅ
ꯄꯣꯏꯔꯩ ꯍꯣꯏꯗ ꯑꯍꯤꯡ ꯂꯦꯛꯂꯒ ꯑꯍꯤꯡꯗ ꯑꯩꯈꯣꯏꯅ ꯃꯄꯥꯟ ꯊꯣꯛꯄꯗ ꯑꯃꯥꯏꯕꯤ ꯀꯨꯟꯗꯥꯂꯩꯗꯨ ꯂꯥꯏ ꯁꯅꯗꯨꯅ ꯂꯩꯔꯝꯃꯤ ꯑꯗꯨ ꯌꯦꯡꯂꯨꯕꯗꯨꯗꯒꯤꯗꯤ ꯑꯃꯥꯏꯕꯤ ꯀꯨꯟꯗꯥꯂꯩꯅ ꯑꯩꯈꯣꯏꯁꯦ ꯃꯤꯠ ꯇꯥꯡꯍꯟꯈꯤꯕꯅꯤ ꯑꯩꯈꯣꯏꯗꯤ ꯃꯤꯠꯇꯨ ꯇꯥꯡꯂꯕꯅꯤꯅ ꯃꯥ ꯑꯗꯨꯅ ꯑꯁꯨꯝ ꯆꯠꯄꯗ ꯑꯃꯥꯏꯕꯤ ꯀꯨꯟꯗꯥꯂꯩꯒꯤ ꯃꯅꯥꯛꯇ ꯑꯣꯏꯅ ꯆꯪꯁꯤꯜꯂꯕꯖꯥꯠꯅꯤ ꯃꯥꯅ ꯑꯩꯈꯣꯏꯁꯤ ꯃꯥꯒꯤ ꯃꯅꯥꯛꯇ ꯀꯧꯕꯖꯥꯠꯅꯤ ꯑꯗꯨꯗꯒꯤꯗꯤ ꯑꯩꯈꯣꯏꯅ ꯃꯤꯠ ꯄꯥꯡꯊꯣꯔꯛꯄꯗ ꯑꯃꯥꯏꯕꯤ ꯀꯨꯟꯗꯥꯂꯩꯗꯨ ꯑꯩꯈꯣꯏꯒꯤ ꯏꯃꯥꯡꯗ ꯂꯦꯞꯇꯨꯅ ꯂꯩꯔꯝꯃꯤ ꯑꯗꯨꯗꯒꯤꯗꯤ ꯀꯩꯗꯧꯔꯕ ꯍꯥꯏꯌꯨꯅꯦ ꯃꯈꯥ ꯇꯥꯎꯅꯦ ꯑꯗꯨꯗꯒꯤꯗꯤ ꯏꯄꯨ ꯃꯥꯅ ꯊꯥꯡ ꯑꯗꯨ ꯂꯧꯔꯁꯨ ꯑꯗꯨ ꯂꯧꯗ꯭ꯔꯕꯗꯤ ꯃꯤꯠ ꯇꯥꯡꯍꯟꯒꯅꯤ ꯑꯗꯨꯒ ꯉꯥꯎꯅ ꯐꯩꯅ ꯆꯠꯍꯟꯒꯅꯤꯁꯨ ꯍꯥꯏꯔꯤꯕꯅꯤ ꯑꯗꯨꯗꯒꯤ ꯅꯈꯣꯏꯅ ꯊꯥꯡ ꯑꯗꯨ ꯀꯔꯝꯕ ꯂꯧꯕ ꯆꯠꯄ ꯑꯗꯨꯗꯒꯤꯗꯤ ꯏꯄꯨ ꯑꯩꯈꯣꯏꯅ ꯃꯊꯪꯒꯤ ꯅꯣꯡꯉꯥꯟꯕꯗ ꯂꯥꯏꯕꯨꯡꯒꯤ ꯊꯣꯡ ꯑꯗꯨ ꯐꯛꯀꯥꯏꯔꯒ ꯊꯥꯡ ꯑꯗꯨ ꯂꯧꯔꯒ ꯑꯃꯥꯏꯕꯤ ꯀꯨꯟꯗꯥꯂꯩꯗ ꯄꯤꯈꯤꯕꯅꯤ ꯑꯩꯈꯣꯏꯅ ꯆꯤꯡꯅꯔꯝꯕꯗꯨ ꯆꯨꯝꯂꯦꯗꯅꯁꯦ ꯉꯥꯏꯈꯣ ꯊꯥꯡ ꯑꯗꯨ ꯂꯧꯈ꯭ꯔꯕ ꯃꯇꯨꯡꯗꯒꯤꯗꯤ ꯅꯈꯣꯏ ꯃꯥꯒꯤ ꯃꯅꯥꯛꯇ ꯆꯠꯄ꯭ꯔꯣ ꯆꯠꯂꯤ ꯏꯄꯨ ꯑꯩꯈꯣꯏꯅ ꯑꯃꯥꯏꯕꯤ ꯀꯨꯟꯗꯥꯂꯩꯒꯤ ꯃꯌꯨꯝꯗ ꯉꯥꯏꯇ ꯆꯠꯂꯤ ꯑꯗꯨꯕꯨ ꯃꯍꯥꯛꯅ ꯑꯩꯈꯣꯏ ꯂꯥꯛꯄꯁꯦ ꯌꯥꯝꯅ ꯁꯥꯎꯏ ꯉꯁꯥꯏꯁꯨ ꯃꯥꯅ ꯑꯩꯈꯣꯏꯕꯨ ꯉꯥꯎꯅ ꯐꯩꯅ ꯆꯠꯍꯟꯒꯅꯤ ꯍꯥꯏꯗꯅ ꯀꯔꯤꯅꯣ ꯑꯃꯨꯕ ꯈꯨꯕꯝ ꯑꯃ ꯄꯥꯏꯔꯒ ꯆꯦꯟꯊꯣꯔꯛꯂꯤꯕꯅꯤ ꯀꯌꯥꯗ ꯇꯧꯕ ꯉꯝꯂꯤꯕ ꯑꯃꯥꯏꯕꯤꯅꯣꯗꯅ ꯂꯩꯀꯥꯏ ꯑꯁꯤꯅ ꯃꯍꯥꯛꯄꯨ ꯐꯠꯇꯕꯤ ꯑꯃꯥꯏꯕꯤꯅꯤ ꯂꯥꯏ ꯁꯥꯟꯅꯕꯤꯅꯤ ꯍꯥꯏꯗꯅ ꯆꯤꯕꯣꯟ ꯉꯥꯡꯅꯔꯤꯕꯁꯤ ꯃꯤꯃꯥꯡ ꯊꯣꯛꯂꯦꯗꯅ ꯉꯥꯏꯈꯣ ꯅꯈꯣꯏꯗꯤ ꯑꯃꯥꯏꯕ ꯀꯅꯥ ꯇꯥꯅꯩ ꯑꯇꯩ ꯑꯃꯠꯇ ꯁꯝꯅꯗꯕ꯭ꯔꯣ ꯏꯄꯨ ꯑꯩꯈꯣꯏ ꯑꯃꯥꯏꯕ ꯀꯨꯂꯆꯟꯗ꯭ꯔꯒꯤ ꯃꯅꯥꯛꯇꯁꯨ ꯆꯠꯆꯔꯝꯃꯤ ꯀꯔꯤ ꯑꯗꯨꯗꯤ ꯊꯕꯛ ꯑꯁꯤꯗ ꯑꯃꯥꯏꯕ ꯀꯨꯂꯆꯟꯗ꯭ꯔꯁꯨ ꯌꯥꯎꯔꯦꯅꯦꯀꯣ ꯏꯄꯨ ꯃꯥꯗꯤ ꯑꯩꯈꯣꯏꯕꯨ ꯀꯟꯕꯤꯕ ꯃꯤꯅꯤ ꯑꯃꯥꯏꯕꯤ ꯀꯨꯟꯗꯥꯂꯩꯅ ꯑꯩꯈꯣꯏꯕु ꯃꯤꯠ ꯇꯥꯡꯍꯟꯕ ꯑꯃꯗꯤ ꯃꯥꯒꯤ ꯃꯅꯥꯏ ꯑꯣꯏꯅ ꯁꯨꯝ ꯁꯤꯖꯤꯟꯅꯕꯗꯨꯗ ꯏꯄꯨ ꯀꯨꯂꯆꯟꯗ꯭ꯔꯗ ꯆꯠꯇꯨꯅ ꯑꯩꯈꯣꯏꯅ ꯍꯥꯏꯖꯔꯨꯕꯅꯤ ꯑꯗꯨꯗ ꯃꯍꯥꯛꯅ ꯖꯟꯇ꯭ꯔꯁꯦ ꯁꯤꯕꯤꯔꯛꯈꯤꯕꯅꯤ ꯑꯗꯨꯝꯅ ꯍꯥꯏꯔꯛꯄꯗ ꯕꯤꯅꯣꯏꯅ ꯑꯩꯈꯣꯏꯗꯤ ꯉꯁꯥꯏꯗꯒꯤ ꯀꯥꯎꯏꯅꯦ ꯁꯤꯒꯤ ꯖꯟꯇ꯭ꯔꯁꯦ ꯁꯤꯔꯕꯗꯤ ꯑꯃꯥꯏꯕꯤ ꯀꯨꯟꯗꯥꯂꯩꯅ ꯇꯧꯔꯛꯄ ꯑꯃꯠꯇ ꯆꯪꯂꯣꯏ ꯍꯥꯏꯕꯅꯤ ꯑꯩꯈꯣꯏꯗꯤ ꯀꯥꯎꯊꯣꯛꯂꯨꯕꯅꯤꯅ ꯀꯌꯥꯗ ꯋꯥꯅꯔꯕ ꯁꯤ ꯌꯥꯎꯔꯕꯅꯤꯅ ꯑꯃꯥꯏꯕꯤ ꯀꯨꯟꯗꯥꯂꯩꯅ ꯑꯩꯈꯣꯏꯗ ꯀꯔꯤꯝꯇ ꯇꯧꯔꯛꯄ ꯉꯝꯃꯔꯣꯏ ꯋꯥ ꯑꯗꯨ ꯇꯥꯕꯗ ꯁꯦꯂꯨꯡꯕꯅ ꯅꯈꯣꯏꯅ ꯍꯧꯖꯤꯛ ꯂꯤꯔꯤꯕ ꯋꯥꯔꯤ ꯑꯗꯨ ꯃꯈꯥ ꯇꯥꯔꯛꯎ ꯅꯠꯇ꯭ꯔꯕꯗꯤ ꯅꯈꯣꯏ ꯈꯨꯜ ꯑꯁꯤꯗ ꯂꯩꯕ ꯇꯥꯟꯊꯣꯛꯄ ꯂꯥꯏꯔꯤ ꯅꯉꯛ ꯁꯝꯕꯗꯨꯗ ꯊꯧꯔꯤ ꯌꯥꯟꯈꯠꯂꯦ ꯍꯥꯏꯔꯒ ꯁꯤꯗ꯭ꯔꯤ ꯐꯥꯎꯕ ꯊꯝꯒꯗꯧꯔꯤꯕꯅꯤ ꯃꯤ ꯎꯁꯤꯠꯇꯕ ꯁꯥꯔꯗꯅ ꯑꯗꯨꯛ ꯂꯨꯈ꯭ꯔꯕ ꯂꯥꯏꯒꯤ ꯊꯥꯡ ꯑꯗꯨꯕꯨ ꯍꯨꯔꯥꯟꯒꯅꯤ ꯍꯥꯏꯗꯨꯅ ꯍꯨꯔꯥꯜꯂꯤꯕ ꯅꯈꯣꯏ ꯑꯁꯤꯕు ꯈꯨꯟꯒꯤ ꯃꯥꯡꯅꯅꯕ ꯇꯧꯕ ꯃꯤ ꯅꯠꯇꯦ ꯍꯥꯏꯕ ꯌꯥꯔꯤꯕ꯭ꯔꯣ ꯊꯥꯡ ꯑꯗꯨ ꯂꯧꯕ ꯆꯠꯄ ꯍꯥꯏꯕꯁꯤ ꯑꯔꯥꯏꯕ ꯑꯃꯗꯤ ꯅꯠꯇꯦ ꯅꯈꯣꯏꯅ ꯊꯥꯡ ꯑꯗꯨ ꯄꯨꯔꯒ ꯂꯥꯛꯄꯗ ꯀꯔꯤꯗꯤ ꯇꯧꯔꯛꯏ ꯀꯔꯤꯃꯠꯇ ꯇꯧꯔꯛꯇꯕ꯭ꯔꯣ ꯏꯄꯨ ꯇꯧꯔꯛꯏ ꯑꯩꯈꯣꯏꯒꯤ ꯇꯨꯡꯗꯅꯦ ꯂꯥꯏ ꯃꯌꯥꯝ ꯑꯃ ꯏꯟꯅꯔꯛꯂꯤꯕꯅꯤ ꯑꯗꯨꯕꯨ ꯑꯃꯥꯏꯕꯤ ꯀꯨꯟꯗꯥꯂꯩꯅ ꯏꯟꯅꯔꯛꯂꯤꯕ ꯂꯥꯏꯁꯤꯡꯗꯣ ꯃꯍꯥꯛꯀꯤ ꯃꯟꯇ꯭ꯔꯅ ꯂꯣꯏꯅꯃꯛ ꯐꯥꯊꯍꯧꯕꯗꯒꯤ ꯑꯩꯈꯣꯏꯗ ꯀꯔꯤꯃꯠꯇ ꯁꯣꯛꯄ ꯉꯝꯂꯛꯈꯤꯗꯕꯅꯤ ꯑꯃꯥꯏꯕ ꯀꯨꯂꯆꯟꯗ꯭ꯔꯗꯤ ꯀꯔꯤ ꯍꯥꯏꯔꯛꯏ ꯏꯄꯨ ꯑꯩꯈꯣꯏ ꯉꯁꯤꯁꯨ ꯑꯃꯥꯏꯕ ꯀꯨꯂꯆꯟꯗ꯭ꯔꯒꯤ ꯃꯅꯥꯛꯇ ꯆꯠꯆꯔꯨꯔꯕꯅꯤ ꯑꯗꯨꯗ ꯑꯃꯥꯏꯕ ꯀꯨꯂꯆꯟꯗ꯭ꯔꯗꯤ ꯌꯥꯝꯅꯕꯨ ꯁꯥꯎꯍꯧꯏꯗ ꯑꯩꯈꯣꯏꯅ ꯃꯔꯝ ꯑꯣꯏꯔꯒ ꯊꯥꯡ ꯑꯗꯨ ꯑꯃꯥꯏꯕꯤ ꯀꯨꯟꯗꯥꯂꯩꯗ ꯄꯤꯁꯜꯂꯨꯕꯗꯒꯤ ꯃꯍꯥꯛ ꯑꯋꯥꯐꯝꯗ ꯇꯥꯔꯦ ꯁꯥꯀꯣꯛꯂꯥꯏ ꯂꯥꯛꯇꯨꯅ ꯃꯉꯣꯟꯗ ꯐꯨꯔꯦ ꯆꯩꯔꯦꯁꯨ ꯍꯥꯏꯍꯧꯏ ꯀꯔꯤ ꯁꯥꯀꯣꯛꯂꯥꯏ ꯂꯥꯛꯑꯦ ꯍꯥꯏꯕ ꯑꯗꯨꯗꯤ ꯍꯧꯖꯤꯛꯃꯛ ꯂꯩꯀꯥꯏ ꯃꯤꯇꯤꯡ ꯇꯧꯗ꯭ꯔꯕ ꯌꯥꯗ꯭ꯔꯦ ꯑꯃꯥꯏꯕꯤ ꯀꯨꯟꯗꯥꯂꯩꯕꯨ ꯐꯨꯗꯨꯅ ꯊꯥꯡ ꯑꯗꯨ ꯃꯨꯟꯗꯕ ꯌꯥꯗ꯭ꯔꯦ ꯅꯈꯣꯏꯅ ꯇꯧꯔꯤꯕ ꯊꯕꯛ ꯑꯁꯤ ꯌꯥꯝꯅ ꯐꯠꯇꯕ ꯊꯕꯛꯅꯤ ꯅꯈꯣꯏꯅ ꯑꯃꯥꯏꯕꯤ ꯀꯨꯟꯗꯥꯂꯩꯅ ꯂꯥꯏ ꯁꯥꯟꯅꯔꯤꯉꯩ ꯌꯦꯡꯂꯨꯕꯗꯒꯤ ꯊꯕꯛ ꯑꯁꯤ ꯊꯣꯛꯂꯤꯕꯅꯤ ꯃꯊꯣꯡ ꯆꯥꯗꯕ ꯑꯉꯥꯡꯁꯤꯡ ꯑꯁꯤꯗꯤ ꯊꯕꯛ ꯑꯁꯤꯒꯤ ꯍꯧꯔꯛꯐꯝ ꯅꯈꯣꯏ ꯃꯉꯥꯅꯤ ꯅꯈꯣꯏ ꯃꯉꯥꯕꯨ ꯗꯟꯗꯤ ꯐꯪꯗꯅ ꯈꯛ ꯇꯣꯛꯂꯣꯏ ꯀꯔꯤꯅꯣꯅꯦ ꯏꯄꯨ ꯗꯟꯗꯤ ꯐꯪꯗꯅꯕ ꯑꯁꯦꯡꯕꯗꯣ ꯍꯥꯏꯗꯣꯛꯄ ꯂꯥꯛꯂꯦ ꯑꯗꯨꯒ ꯗꯟꯗꯤ ꯐꯪꯒꯅꯤ ꯍꯥꯏꯁꯤꯕꯨ ꯍꯥꯏꯗꯣꯛꯂꯝꯗꯕꯅ ꯍꯦꯟꯅ ꯐꯔꯦꯅꯦ ꯊꯕꯛ ꯑꯁꯤꯒꯤꯗꯃꯛ ꯀꯤꯒꯦꯗꯤ ꯍꯥꯏꯗ꯭ꯔꯗꯅ ꯑꯩꯉꯣꯟꯗ ꯔꯪꯅꯅ ꯈꯨꯝꯃꯤꯗꯅ ꯆꯠꯂꯨ ꯅꯈꯣꯏꯒꯤ ꯅꯄꯥꯁꯤꯡ ꯑꯗꯨ ꯄꯨꯔꯒ ꯑꯩꯒꯤ ꯏꯅꯥꯛꯇ ꯂꯥꯛꯎ ꯑꯩ ꯈꯨꯟꯒꯤ ꯂꯥꯏꯕꯨꯡ ꯃꯅꯥꯛꯇ ꯑꯍꯜꯁꯤꯡ ꯈꯔꯒ ꯂꯩꯔꯝꯒꯦ ꯑꯗꯨꯒ ꯍꯧꯖꯤꯛꯃꯛ ꯋꯥ ꯇꯥꯟꯅꯒꯗꯕꯅꯤ ꯍꯥꯏꯌꯨ ꯆꯠꯂꯣ ꯑꯗꯨꯝꯅ ꯁꯦꯂꯨꯡꯕꯅ ꯍꯥꯏꯔꯛꯄ ꯑꯗꯨꯗ ꯄꯣꯏꯔꯩ ꯊꯣꯏꯕ ꯑꯃꯗꯤ ꯃꯈꯣꯏ ꯃꯃꯥꯟꯅꯕꯁꯤꯡ ꯑꯗꯣ ꯃꯊꯥ ꯌꯥꯝꯅ ꯁꯥꯔꯤ ꯃꯈꯣꯏꯒꯤ ꯏꯃꯨꯡ ꯃꯅꯨꯡꯗ ꯍꯥꯏꯔꯨꯕ ꯍꯥꯏꯕꯁꯤ ꯑꯐꯕ ꯑꯃꯗꯤ ꯑꯣꯏꯒꯗꯕ ꯅꯠꯇ꯭ꯔꯤ ꯀꯔꯤꯒꯨꯝꯕ ꯃꯈꯣꯏꯒꯤ ꯏꯃꯨꯡ ꯃꯅꯨꯡꯗ ꯍꯥꯏꯗꯣꯛꯂꯨꯔꯕꯗꯤ ꯀꯔꯤꯒꯤꯗꯃꯛ ꯑꯗꯨꯒꯨꯝꯕ ꯊꯕꯛ ꯑꯗꯨ ꯇꯧꯔꯨꯔꯤꯕꯅꯣ ꯍꯥꯏꯗꯨꯅ ꯃꯈꯣꯏꯕु ꯌꯨꯝꯗꯒꯤ तांथोꯛꯄरा नत्रगना यामना थीना फुबरा अमदी सोइद्रे हाइदुना मखोइ ममानबा मंगा अदो मथा यामना सारामी सेलुंगबा खोइगी युमदगिदी फना यामना सांगा थोक्लबनी अदुबु मखोइ ममानबा मंगा अदुना हाइनै अस आइदी खोइ युमदा हाइदु सरपुदी खुनसि थादोगा चखिबना हेना फरेदा अदुनिनि
ꯑꯩꯗꯤ ꯑꯩꯈꯣꯏ ꯕꯥꯗꯒ ꯍꯥꯏꯔꯨꯔꯗꯤ ꯑꯩꯗꯤ ꯍꯤꯡꯕꯩ ꯋꯥ ꯂꯩꯇ꯭ꯔꯦ ꯀꯥꯟꯅꯗꯦ ꯏꯄꯨ ꯁꯦꯂꯣꯡꯕꯗꯅꯦ ꯆꯠꯂꯒ ꯑꯩꯈꯣꯏ ꯏꯃꯨꯡ ꯃꯅꯨꯡꯒ ꯇꯥꯛꯄ ꯉꯝꯃꯣꯏ ꯑꯗꯨꯅ ꯏꯄꯨꯅ ꯑꯣꯏꯅ ꯈꯨꯟꯒꯤ ꯃꯤꯁꯤꯡ ꯀꯧꯈꯠꯂꯒ ꯑꯩꯈꯣꯏꯅ ꯍꯥꯏꯈꯤꯕꯁꯤꯡꯗꯨ ꯋꯥ ꯇꯥꯟꯅꯕꯤꯔꯣꯗꯅ ꯍꯥꯏꯔꯨꯔꯁꯤ ꯑꯁ ꯑꯗꯨꯕꯨ ꯌꯥꯔꯛꯀꯗ꯭ꯔꯅꯦ ꯁꯦꯂꯨꯡꯕꯃꯛꯀꯤ ꯁꯛꯇꯥꯃꯛꯅꯦ ꯋꯥ ꯑꯝꯇ ꯍꯥꯏꯕ ꯌꯥꯗꯦ ꯊꯣꯔꯥꯏ ꯃꯆꯥꯁꯤꯅ ꯑꯃꯨꯛ ꯇꯣꯏꯕ ꯑꯗꯣ ꯍꯥꯏꯗꯕꯗꯤ ꯌꯥꯔꯣꯏꯅꯦ ꯆꯪꯉꯁꯤ ꯂꯥꯛꯑꯣ ꯑꯗꯨꯝꯅ ꯍꯥꯏꯔꯒ ꯃꯈꯣꯏ ꯃꯉꯥ ꯑꯗꯣ ꯁꯦꯂꯨꯡꯕꯒꯤ ꯌꯨꯝꯗ ꯑꯃꯨꯛ ꯆꯪꯂꯛꯏ ꯁꯣꯝꯗ ꯁꯦꯂꯨꯡꯕꯗꯣ ꯂꯥꯏꯕꯨꯡꯗ ꯆꯠꯅꯅꯕꯒꯤꯗꯃꯛ ꯐꯤ ꯂꯣꯏꯁꯤꯟꯕ ꯂꯣꯏꯔꯝꯂꯤ ꯃꯈꯣꯏ ꯃꯉꯥꯅ ꯑꯃꯨꯛ ꯍꯟꯅ ꯆꯪꯂꯛꯄ ꯑꯗꯨꯗ ꯁꯦꯂꯨꯡꯕꯅ ꯍꯥꯏ ꯅꯈꯣꯏꯗꯤ ꯑꯩꯅ ꯆꯠꯂꯨ ꯍꯥꯏꯕꯗꯨ ꯆꯠꯇ꯭ꯔꯕ꯭ꯔꯣ ꯅꯠꯇꯦ ꯅꯈꯣꯏꯒꯤꯁꯤꯕꯨ ꯌꯨꯝꯒꯤ ꯑꯍꯜ ꯂꯃꯟꯗ ꯄꯥꯎ ꯄꯤꯔꯝꯂꯒ ꯑꯃꯨꯛ ꯂꯥꯛꯂꯤꯕ꯭ꯔꯥꯅꯦ ꯈꯔꯗꯤ ꯊꯨꯃꯟꯗ꯭ꯔꯣ ꯑꯃꯥꯏꯕ ꯑꯃꯥꯏꯕꯤ ꯅꯛꯅꯔꯕꯅꯤꯅ ꯂꯝ ꯇꯦꯟꯁꯤꯟꯅꯕ ꯃꯟꯇ꯭ꯔꯒ ꯄꯥꯏꯔꯕ꯭ꯔꯣ ꯅꯈꯣꯏꯕꯨ ꯏꯄꯨ ꯑꯩꯈꯣꯏ ꯂꯝꯕꯤꯗꯒꯤ ꯍꯜꯂꯛꯂꯤꯕꯅꯤ ꯑꯦ ꯑꯩꯅ ꯑꯍꯜ ꯂꯃꯟꯁꯤꯡꯗ ꯄꯥꯎ ꯄꯤꯔꯨꯆꯣꯗꯅ ꯍꯥꯏꯔꯒ ꯅꯈꯣꯏꯗꯤ ꯀꯩꯗꯧꯕꯒꯤ ꯂꯝꯕꯤꯗꯒꯤ ꯍꯜꯂꯛꯂꯤꯕ ꯍꯥ ꯏꯄꯨ ꯑꯩꯈꯣꯏꯒꯤ ꯑꯍꯜ ꯂꯃꯟꯁꯤꯡꯗ ꯑꯩꯈꯣꯏꯅ ꯊꯥꯡ ꯍꯨꯔꯥꯜꯂꯨꯕꯗꯒꯤ ꯈꯨꯟꯒꯤ ꯃꯤꯁꯤꯡꯅ ꯑꯋꯥꯕ ꯇꯥꯕꯅꯤ ꯑꯗꯨꯅ ꯑꯍꯜ ꯂꯃꯟꯁꯤꯡ ꯂꯥꯛꯑꯣ ꯍꯥꯏꯍꯧꯋꯦꯗꯅ ꯍꯥꯏꯔꯨꯔꯗꯤ ꯑꯩꯈꯣꯏ ꯍꯤꯡꯕꯒꯤ ꯋꯥ ꯂꯩꯇ꯭ꯔꯦ ꯏꯄꯨꯅ ꯎꯄꯥꯏ ꯑꯃ ꯇꯧꯔꯒ ꯑꯩꯈꯣꯏꯕꯨ ꯑꯃꯨꯛꯇꯪꯗꯤ ꯀꯟꯕꯤꯗꯕ ꯌꯥꯗ꯭ꯔꯦ ꯑꯩ ꯃꯗꯨꯕꯨ ꯑꯩꯒꯤ ꯊꯕꯛꯂꯅꯦ ꯅꯈꯣꯏꯅ ꯇꯧꯔꯨꯕꯅ ꯅꯈꯣꯏꯅ ꯐꯪꯒꯅꯤ ꯆꯠꯂꯣ ꯆꯠꯂꯣ ꯑꯍꯜꯁꯤꯡꯗꯣ ꯀꯧꯈꯠꯂꯨꯆꯣ ꯃꯥꯏꯛ ꯄꯥꯗꯨꯅ ꯂꯥꯎꯔꯛꯂꯕꯗꯤ ꯀꯌꯥ ꯐꯖꯗꯔꯣꯏ ꯑꯗꯨꯅ ꯇꯨꯃꯤꯟꯅ ꯂꯣꯏꯁꯤꯟꯁꯤ ꯆꯠꯂꯨ ꯆꯠꯂꯨ ꯅꯈꯣꯏꯒꯤ ꯑꯍꯜ ꯂꯃꯟꯁꯤꯡꯗ ꯍꯥꯏꯔꯨ ꯑꯗꯨꯒ ꯈꯨꯜꯒꯤ ꯋꯥ ꯇꯥꯟꯅꯐꯝ ꯂꯥꯏꯕꯨꯡꯗ ꯍꯧꯖꯤꯛꯃꯛ ꯂꯥꯛꯇꯕ ꯌꯥꯗꯦ ꯍꯥꯏꯌꯨꯀꯣ ꯆꯠꯂꯣꯅꯦ ꯁ꯭ꯋꯥꯏꯗ ꯂꯦꯞꯇꯅ ꯂꯩꯔꯅꯨꯅꯦ ꯌꯥ ꯑꯗꯨꯝꯅ ꯁꯦꯂꯨꯡꯕꯅ ꯀꯣꯏꯇꯥꯟ ꯇꯥꯜꯂꯛꯄ ꯑꯗꯨꯗꯒꯤꯗꯤ ꯃꯈꯣꯏ ꯃꯃꯥꯟꯅꯕ ꯃꯉꯥ ꯑꯗꯨꯁꯨ ꯎꯄꯥꯏ ꯂꯩꯇꯅ ꯌꯨꯝꯂꯣꯝꯗ ꯂꯥꯛꯂꯤ ꯃꯈꯣꯏ ꯃꯉꯥꯅ ꯍꯥꯏꯅꯩ ꯍꯧꯖꯤꯛꯇꯤ ꯀꯃꯥꯏꯅ ꯇꯧꯕ ꯋꯥꯊꯣꯛꯁꯤ ꯑꯁꯨꯝ ꯆꯥꯎꯊꯣꯔꯛꯂꯦ ꯀꯔꯤꯅꯣꯡꯒꯤ ꯍꯥꯏꯗꯣꯛꯎꯕꯅꯣ ꯍꯦꯛ ꯖꯧꯏꯗ ꯑꯁ ꯑꯩꯈꯣꯏꯅ ꯀꯥꯎꯊꯣꯛꯎꯕꯅꯤꯅꯦ ꯖꯟꯇ꯭ꯔꯁꯤ ꯁꯤꯕꯅꯤꯅ ꯑꯃꯥꯏꯕꯤ ꯀꯨꯟꯗꯥꯂꯩꯅ ꯑꯩꯈꯣꯏꯗ ꯀꯔꯤꯝꯇ ꯇꯧꯔꯛꯄ ꯉꯝꯃꯣꯏ ꯇꯨꯝꯃꯒ ꯂꯩꯊꯣꯛꯑꯝꯗꯧꯅꯤꯅꯦ ꯑꯁ ꯆꯨꯝꯃꯤꯅꯦ ꯖꯟꯇ꯭ꯔꯁꯤ ꯑꯩꯈꯣꯏꯗ ꯁꯤꯔꯤꯕꯅꯤꯅ ꯑꯃꯥꯏꯕꯤ ꯀꯨꯟꯗꯥꯂꯩꯅ ꯀꯔꯤꯝꯇ ꯇꯧꯔꯛꯄ ꯉꯝꯃꯣꯏꯗꯕꯅꯦꯕ ꯑꯗꯨꯕꯨ ꯑꯩꯈꯣꯏꯅ ꯏꯄꯨ ꯁꯦꯂꯣꯡꯕꯗ ꯍꯥꯏꯗꯣꯛꯂꯨꯔꯕꯅꯤꯅ ꯏꯄꯨ ꯁꯦꯂꯣꯡꯕꯅ ꯃꯊꯪ ꯍꯥꯏꯗꯣꯛꯈ꯭ꯔꯅꯤ ꯑꯗꯨ ꯑꯣꯏꯔꯒꯅ ꯏꯄꯨ ꯁꯦꯂꯣꯡꯕꯁꯤ ꯑꯩꯈꯣꯏꯅ ꯋꯥꯐꯝꯗꯨ ꯀꯅꯥꯝꯇ ꯍꯥꯏꯗꯣꯛꯄ ꯌꯥꯔꯣꯏ ꯍꯥꯏꯗꯅ ꯀꯤꯍꯜꯂꯕ ꯀꯔꯤꯒꯨꯝꯕ ꯍꯥꯏꯗꯣꯛꯂꯕꯗꯤ ꯍꯥꯠꯀꯅꯤ ꯇꯨꯞꯀꯅꯤ ꯍꯥꯏꯗꯅ ꯙꯝꯀꯥ ꯇꯧꯔꯕꯗꯤ ꯃꯥ ꯀꯅꯥꯝꯇ ꯍꯥꯏꯗꯣꯛꯑꯣꯏ ꯑꯗꯨ ꯑꯣꯏꯔꯕꯗꯤ ꯑꯩꯈꯣꯏ ꯅꯦꯅꯥ ꯇꯥꯔꯦꯗꯅ ꯌꯥꯔꯦ ꯑꯗꯨꯃꯥꯏꯅ ꯇꯧꯔꯁꯤ ꯑꯩꯈꯣ ꯃꯥ ꯍꯧꯖꯤꯛ ꯂꯥꯏꯕꯨꯡ ꯆꯠꯅꯅꯕꯒꯤꯗꯃꯛ ꯁꯣꯏꯗꯅ ꯊꯣꯛꯂꯛꯈꯤꯅꯤ ꯑꯗꯨꯗꯩ ꯍꯦꯛꯇ ꯍꯧꯔꯁꯤ ꯋꯥꯐꯝ ꯑꯗꯨꯗ ꯊꯣꯏꯕꯅ ꯑꯁ ꯅꯣꯏꯒꯤ ꯋꯥꯗꯣ ꯇꯥꯅꯤꯡꯗꯦꯀꯣ ꯈꯖꯤꯛꯇꯒꯤꯕ ꯁꯦꯂꯨꯡꯕꯁꯨ ꯑꯃꯨꯛ ꯐꯥꯖꯤꯜꯂꯨꯔꯕꯗꯤ ꯑꯩꯈꯣꯏ ꯍꯤꯡꯕꯩ ꯋꯥ ꯂꯩꯇ꯭ꯔꯦ ꯑꯗꯨꯒꯤ ꯁꯔꯨꯛꯄꯨꯗꯤꯅꯦ ꯑꯩꯈꯣꯏ ꯃꯇꯝ ꯈꯔ ꯈꯨꯜꯗꯤ ꯊꯥꯗꯣꯛꯂꯒ ꯆꯠꯈꯤꯕ꯭ꯔꯥ ꯅꯠꯇ꯭ꯔꯒꯅ ꯑꯃꯥꯏꯕꯤ ꯀꯨꯟꯗꯥꯂꯩꯗ ꯋꯥꯐꯝ ꯑꯗꯨ ꯈꯨꯟꯒꯤ ꯁꯦꯂꯨꯡꯕꯅ ꯈꯪꯈ꯭ꯔꯦ ꯍꯥꯏꯗꯅ ꯄꯥꯎ ꯇꯝꯂꯨꯕ ꯑꯃ ꯑꯅꯤꯁꯤ ꯅꯠꯇꯅ ꯎꯄꯥꯏ ꯂꯩꯇꯦ ꯑꯗꯨꯃꯥꯏꯅ ꯇꯧꯔꯁꯤ ꯈꯨꯟꯒꯤ ꯁꯦꯂꯨꯡꯕꯅ ꯈꯪꯈ꯭ꯔꯦ ꯍꯥꯏꯗꯅ ꯑꯃꯥꯏꯕꯤ ꯀꯨꯟꯗꯥꯂꯩꯗ ꯍꯥꯏꯔꯨꯔꯁꯤ ꯃꯗꯨꯗꯒꯤꯗꯤ ꯑꯃꯥꯏꯕꯤ ꯀꯨꯟꯗꯥꯂꯩꯅ ꯊꯣꯛꯄ ꯃꯥꯏ ꯇꯧꯖꯈ꯭ꯔꯅꯤ ꯆꯠꯁꯤꯜꯂꯣ ꯑꯩꯈꯣꯏꯅꯦ ꯍꯟꯗꯛꯀꯤ ꯃꯇꯥꯡꯁꯤ ꯕꯦꯔꯥ ꯌꯥꯝꯅ ꯀꯥꯗꯣꯔꯤꯀꯣ ꯑꯩꯔꯤꯕ ꯊꯕꯛꯁꯤꯗꯅꯦ ꯌꯥꯎꯔꯝꯗ꯭ꯔꯁꯨ ꯐꯔꯝꯗꯧꯅꯤ ꯑꯣꯖꯥ ꯁꯣꯏꯔꯕ ꯀꯥꯟꯗꯗꯤꯅꯦ ꯑꯗꯨ ꯉꯥꯛꯇꯅꯤ ꯂꯥꯎ ꯅꯪ ꯊꯧꯅꯥ ꯌꯥꯝ ꯐꯈꯤꯗꯥꯏ ꯅꯪ ꯃꯥꯡ ꯊꯪꯉꯨ ꯂꯥꯎ ꯑꯗꯨꯝꯅ ꯍꯥꯏꯗꯨꯅ ꯕꯤꯅꯣꯏꯕꯨ ꯃꯈꯣꯏ ꯃꯌꯥꯝꯒꯤ ꯃꯃꯥꯡꯗ ꯊꯥꯡꯍꯜꯂꯤ ꯑꯗꯨꯒ ꯃꯈꯣꯏꯅ ꯃꯇꯨꯡ ꯏꯟꯅꯗꯨꯅ ꯑꯃꯥꯏꯕꯤ ꯀꯨꯟꯗꯥꯂꯩꯒꯤ ꯌꯨꯝꯂꯣꯝꯗ ꯂꯥꯛꯂꯤ ꯀꯣꯟꯊꯣꯡ ꯆꯪꯉꯛꯄꯗ ꯃꯈꯣꯏ ꯃꯉꯥꯅ ꯍꯥꯏꯅꯩ ꯀꯔꯤꯒꯨꯝꯕ uphuldo ꯆꯥꯏꯔꯛꯂꯕꯗꯤ ꯑꯩꯈꯣꯏ ꯃꯉꯥꯗꯤ ꯉꯥꯎꯔꯦꯅꯦ ꯍꯥ ꯑꯁ ꯑꯗꯨꯒꯤꯗꯤ ꯀꯔꯤꯝ ꯈꯜꯂꯨꯅꯣ ꯖꯟꯇ꯭ꯔ ꯌꯥꯎꯔꯤꯁꯤꯗꯤ ꯖꯟꯇ꯭ꯔ ꯁꯤꯔꯤꯕꯅꯤꯅ ꯀꯔꯤꯝ ꯇꯧꯔꯛꯑꯣꯏ ꯍꯥꯏꯒꯨꯝꯗꯅ ꯖꯟꯇ꯭ꯔꯁꯤ ꯁꯤꯔꯤꯕꯅꯤꯅ ꯀꯔꯤꯝ ꯇꯧꯔꯛꯑꯣꯏ ꯑꯗꯨꯝꯅ ꯃꯈꯣꯏꯅ ꯉꯔꯪ ꯋꯥꯔꯤ ꯁꯥꯟꯅꯗꯨꯅ ꯂꯥꯛꯄ ꯑꯗꯨꯗ ꯑꯃꯥꯏꯕꯤ ꯀꯨꯟꯗꯥꯂꯩ ꯏꯃꯨꯡꯗ ꯇꯥꯔꯗꯨꯅ ꯃꯄꯥꯟ ꯊꯣꯛꯂꯛꯂꯤ ꯑꯗꯨꯒ ꯑꯃꯥꯏꯕꯤ ꯀꯨꯟꯗꯥꯂꯩꯅ ꯅꯈꯣꯏ ꯑꯃꯨꯛ ꯂꯥꯛꯂꯕ꯭ꯔꯥ ꯍꯟꯗꯛꯀꯤ ꯅꯣꯏ ꯅꯨꯡꯉꯥꯏꯅꯤ ꯂꯩꯔꯝꯃꯣ ꯍꯥꯏꯔꯝꯂꯒ ꯏꯃꯨꯡꯗ ꯆꯪꯈꯤ ꯃꯇꯝ ꯑꯗꯨꯗ ꯄꯣꯏꯔꯩꯅ ꯏꯅꯦ ꯑꯃꯨꯛꯇ ꯉꯥꯏꯕꯤꯈꯣꯕ ꯏꯅꯦꯒ ꯇꯥꯟꯅꯗꯕ ꯌꯥꯗ꯭ꯔꯕ ꯋꯥ ꯑꯃ ꯂꯩꯕꯒꯤ ꯂꯥꯛꯆꯔꯤꯕꯅꯤ ꯑꯗꯨꯝꯅ ꯍꯥꯏꯔꯛꯄꯗꯨꯗ ꯑꯃꯥꯏꯕꯤ ꯀꯨꯟꯗꯥꯂꯩꯗꯣ ꯏꯃꯨꯡꯗꯒꯤ ꯇꯞꯅ ꯊꯣꯛꯂꯛꯏ ꯃꯍꯥꯛꯁꯨ ꯃꯁꯥꯗ ꯄꯥꯈꯠꯄ ꯑꯃꯗꯤ ꯌꯥꯎꯔꯕꯅꯤ ꯃꯇꯝ ꯑꯗꯨꯗ ꯄꯣꯏꯔꯩꯅ ꯏꯅꯦ ꯊꯥꯡ ꯑꯗꯨꯒꯤ ꯃꯔꯝꯗ ꯈꯨꯟꯒꯤ ꯁꯦꯂꯨꯡꯕꯅ ꯂꯣꯏꯅꯃꯛ ꯈꯪꯗꯨꯅ ꯂꯩꯔꯝꯃꯤ ꯃꯥꯁꯨ ꯑꯃꯥꯏꯕ ꯌꯥꯝ ꯇꯥꯟꯅꯔ ꯃꯥꯜꯂꯦꯗ ꯀꯣꯅꯨꯡꯗꯒꯤ ꯑꯃꯥꯏꯕꯁꯤꯡꯅ ꯍꯥꯏꯔꯛꯄ ꯑꯣꯏꯔ ꯃꯥꯜꯂꯦ ꯊꯥꯡ ꯑꯗꯨꯒꯤ ꯃꯔꯝꯗ ꯂꯣꯏꯅ ꯁꯤꯠ ꯅꯥꯟꯅ ꯈꯪꯈ꯭ꯔꯦ ꯍꯥꯏꯌꯦ ꯋꯥ ꯑꯗꯨ ꯇꯥꯕꯗ ꯑꯃꯥꯏꯕꯤ ꯀꯨꯟꯗꯥꯂꯩ ꯃꯈꯣꯏ ꯃꯉꯥꯗ ꯌꯥꯝꯅ ꯁꯥꯎꯅ ꯌꯦꯡꯉꯤ ꯃꯈꯣꯏ ꯃꯉꯥꯅ ꯁꯦꯂꯨꯡꯕꯗ ꯆꯠꯇꯨꯅ ꯍꯥꯏꯗꯣꯛꯂꯨꯔꯤꯕꯅꯤ ꯍꯥꯏꯕꯁꯦ ꯃꯍꯥꯛꯇꯤ ꯏꯂꯥꯏ ꯂꯥꯏꯅ ꯈꯪꯂꯤ ꯃꯇꯝ ꯑꯗꯨꯗ ꯑꯃꯥꯏꯕꯤ ꯀꯨꯟꯗꯥꯂꯩꯅ
ꯀꯨꯅꯨꯡꯒꯤ ꯑꯃꯥꯏꯕꯅ ꯑꯩꯈꯣꯏꯅ ꯇꯧꯔꯤꯕ ꯊꯕꯛ ꯑꯗꯣ ꯈꯪꯒꯗꯕ ꯅꯠꯇꯦ ꯅꯈꯣꯏ ꯃꯉꯥꯅ ꯆꯠꯂꯒ ꯍꯥꯏꯗꯣꯛꯂꯨꯕꯗꯒꯤ ꯈꯪꯂꯤꯕ ꯅꯠꯇ꯭ꯔꯣ ꯅꯈꯣꯏ ꯑꯐꯕ ꯑꯉꯥꯡꯇ ꯅꯠꯇꯦ ꯍꯧꯖꯤꯛꯇꯤ ꯅꯈꯣꯏꯅ ꯃꯔꯝ ꯑꯣꯏꯔꯒ ꯑꯩꯁꯨ ꯂꯩꯀꯥꯏ ꯃꯃꯥꯡꯗ ꯃꯤꯃꯥꯡ ꯊꯣꯛꯇ꯭ꯔꯦꯗꯅ ꯍꯧꯖꯤꯛꯇꯤ ꯑꯗꯨꯅ ꯅꯈꯣꯏꯁꯨ ꯂꯦꯝꯅ ꯊꯥꯔꯣꯏ ꯅꯈꯣꯏ ꯉꯁꯤ ꯑꯩꯅ ꯀꯩꯗꯧꯔꯛꯀꯦ ꯌꯦꯡꯉꯨ ꯑꯗꯨꯝꯅ ꯍꯥꯏꯔꯛꯄ ꯑꯗꯨꯗ ꯊꯣꯏꯕꯅ ꯏꯃꯥ ꯑꯃꯥꯏꯕꯤ ꯑꯗꯨꯃꯥꯏꯅ ꯀꯔꯤꯁꯨ ꯈꯪꯗꯕ ꯑꯩꯈꯣꯏꯗ ꯇꯥꯏꯅꯕꯗꯨꯅꯗꯤ ꯀꯔꯤꯁꯨ ꯀꯥꯟꯅꯕ ꯄꯨꯔꯛꯑꯣꯏ ꯍꯧꯖꯤꯛ ꯑꯋꯥꯐꯝꯗ ꯇꯥꯒꯗꯧꯔꯤꯕꯁꯦ ꯏꯃꯥ ꯑꯃꯥꯏꯕꯤ ꯈꯛꯇꯅꯤ ꯀꯔꯤꯒꯤꯅꯣ ꯑꯗꯨꯛ ꯃꯔꯨ ꯑꯣꯏꯈ꯭ꯔꯕ ꯊꯥꯡꯗꯨꯕꯨ ꯏꯃꯥ ꯑꯃꯥꯏꯕꯤꯗꯨꯅ ꯍꯨꯔꯥꯟꯕꯤꯔꯤꯗꯨꯕꯣ ꯍꯦ ꯑꯩꯅ ꯀꯗꯥꯏꯗ ꯍꯨꯔꯥꯜꯂꯤ ꯍꯨꯔꯥꯟꯕꯗꯤ ꯅꯈꯣꯏꯅꯅꯤꯅꯦ ꯑꯗꯨ ꯏꯃꯥ ꯑꯃꯥꯏꯕꯤꯅ ꯊꯥꯡ ꯑꯗꯨ ꯍꯨꯔꯥꯜꯂꯨꯆꯣꯗꯅ ꯍꯥꯏꯕꯗꯒꯤ ꯑꯩꯈꯣꯏ ꯍꯨꯔꯥꯟꯕ ꯆꯠꯂꯤꯕ ꯅꯠꯇ꯭ꯔꯣ ꯏꯃꯥ ꯑꯃꯥꯏꯕꯤꯅ ꯍꯥꯏꯔꯝꯗ꯭ꯔꯕꯗꯤ ꯑꯩꯈꯣꯏ ꯀꯔꯤꯁꯨ ꯆꯠꯂꯣꯏꯅ ꯅꯈꯣꯏꯅ ꯍꯥꯏꯔꯤꯕꯗꯣ ꯌꯥꯝꯅ ꯆꯨꯝꯃꯤ ꯑꯗꯨꯕꯨ ꯅꯈꯣꯏꯅ ꯀꯔꯤꯒꯤꯗꯃꯛ ꯊꯥꯡ ꯑꯗꯨꯒꯤ ꯃꯇꯥꯡꯗ ꯁꯦꯂꯨꯡꯕꯗ ꯍꯥꯏꯗꯣꯛꯂꯨꯔꯤꯕꯅꯣ ꯏꯃꯥ ꯑꯃꯥꯏꯕꯤꯒꯤ ꯃꯅꯥꯛꯇ ꯀꯔꯤ ꯇꯧꯁꯤꯒꯦ ꯍꯥꯏꯗꯅ ꯇꯥꯟꯅꯕ ꯐꯅꯌꯥꯝ ꯂꯥꯛꯆꯔꯝꯃꯤ ꯑꯗꯨꯕꯨ ꯏꯃꯥ ꯑꯃꯥꯏꯕꯤꯅ ꯑꯩꯈꯣꯏ ꯍꯦꯛ ꯂꯥꯛꯄꯒ ꯁꯟ ꯏꯔꯣꯏ ꯇꯥꯟꯕꯒꯨꯝ ꯇꯥꯜꯂꯤꯕꯗꯨꯗꯤ ꯑꯗꯨꯅ ꯑꯩꯈꯣꯏꯗꯤ ꯊꯕꯛ ꯑꯁꯤꯗ ꯀꯔꯤꯃꯠꯇ ꯈꯪꯗꯦ ꯏꯃꯥ ꯑꯃꯥꯏꯕꯤꯅ ꯇꯧ ꯍꯥꯏꯗꯅ ꯇꯧꯈꯤꯕꯅꯤ ꯏꯃꯥ ꯑꯃꯥꯏꯕꯤꯅ ꯊꯕꯛ ꯑꯁꯤ ꯇꯧꯗ꯭ꯔꯕꯗꯤ ꯃꯤꯠ ꯇꯥꯡꯍꯟꯒꯅꯤ ꯉꯥꯎꯍꯟꯒꯅꯤ ꯍꯥꯏꯕꯗꯨꯗ ꯑꯩꯈꯣꯏꯗꯤ ꯀꯤꯕꯗꯒꯤ ꯏꯃꯥ ꯑꯃꯥꯏꯕꯤꯒꯤ ꯃꯇꯦꯡ ꯄꯥꯡꯈꯤꯕꯅꯤ ꯑꯩꯈꯣꯏꯗꯤ ꯊꯕꯛ ꯑꯁꯤꯒꯤ ꯃꯇꯥꯡꯗ ꯀꯔꯤꯃꯠꯇ ꯈꯪꯗꯦ ꯍꯥꯏꯗꯨꯅ ꯆꯦꯟꯒꯅꯤ ꯋꯥ ꯑꯗꯨ ꯇꯥꯕꯗ ꯑꯃꯥꯏꯕꯤ ꯀꯨꯟꯗꯥꯂꯩ ꯁꯥꯎꯕ ꯁꯨꯝ ꯍꯦꯟꯒꯠꯂꯛꯂꯤ ꯊꯕꯛ ꯈꯨꯗꯤꯡꯃꯛ ꯃꯈꯣꯏꯅ ꯁꯤꯟꯕꯗꯒꯤ ꯑꯃꯥꯏꯕꯤ ꯀꯨꯟꯗꯥꯂꯩꯒꯤ ꯊꯕꯛ ꯑꯗꯣ ꯑꯁꯨꯝ ꯃꯥꯏꯊꯤꯔꯛꯄꯒꯤ ꯃꯃꯤ ꯑꯃ ꯇꯥꯔꯛꯂꯤ ꯃꯁꯤꯗꯒꯤ ꯑꯃꯥꯏꯕꯤ ꯀꯨꯟꯗꯥꯂꯩꯅ ꯅꯈꯣꯏ ꯉꯥꯏꯍꯥꯛꯇꯪ ꯂꯩꯔꯝꯃꯨ ꯍꯥꯏꯔꯝꯂꯒ ꯏꯃꯨꯡꯗ ꯄ꯭ꯔꯞ ꯆꯪꯈꯤ ꯃꯁꯤꯗꯒꯤ ꯃꯍꯥꯛꯅ ꯏꯃꯨꯡ ꯂꯣꯝꯗꯒꯤ ꯀꯔꯤꯒꯨꯝꯕ ꯃꯨꯁꯤꯟ ꯃꯨꯕ ꯄꯣꯠ ꯃꯌꯣꯝ ꯑꯃ ꯃꯄꯥꯟꯗ ꯂꯪꯊꯣꯔꯛꯏ ꯄꯣꯠ ꯃꯌꯣꯝ ꯑꯗꯨ ꯂꯪꯊꯣꯔꯛꯄꯗꯨꯗ ꯃꯈꯣꯏ ꯃꯃꯥꯟꯅꯕ ꯃꯉꯥ ꯑꯗꯨꯅ ꯏꯉꯛ ꯉꯛꯅ ꯀꯔꯤꯅꯣꯅꯦꯍꯦ ꯍꯥꯏꯗꯨꯅ ꯍꯟꯗꯣꯛꯅꯩ ꯑꯗꯨꯕꯨ ꯄꯣꯠ ꯃꯌꯣꯝ ꯑꯗꯨꯅ ꯁꯨꯃꯥꯡꯗ ꯍꯦꯛ ꯇꯥꯕꯒ ꯄꯣꯠ ꯃꯌꯣꯝ ꯑꯗꯨꯗꯒꯤ ꯑꯃꯨꯕ ꯃꯩꯈꯨ ꯆꯕꯨꯜ ꯑꯃ ꯊꯣꯔꯛꯂꯤ ꯃꯩꯈꯨꯁꯤꯡ ꯑꯗꯨꯅ ꯃꯈꯣꯏ ꯃꯃꯥꯟꯅꯕ ꯃꯉꯥ ꯑꯗꯨꯒꯤ ꯃꯁꯥ ꯄꯨꯝꯕ ꯄꯨꯡꯀꯣꯏ ꯀꯣꯏꯁꯤꯟꯈ꯭ꯔꯤ ꯃꯁꯤꯗꯒꯤꯗꯤ ꯃꯈꯣꯏ ꯃꯀꯣꯛ ꯉꯥꯎꯔꯛꯂꯤ ꯑꯗꯨꯒ ꯇꯞꯅ ꯃꯃꯤꯠ ꯎꯏꯁꯤꯟꯈꯤꯗꯨꯅ ꯑꯗꯨꯃꯛ ꯋꯥꯟꯊꯈ꯭ꯔꯤ ꯇꯧꯔꯤꯕ ꯃꯇꯧ ꯑꯗꯨꯗ ꯑꯃꯥꯏꯕꯤ ꯀꯨꯟꯗꯥꯂꯩ ꯌꯥꯝꯅ ꯍꯔꯥꯎꯖꯔꯤ ꯍꯧꯖꯤꯛꯇꯤ ꯉꯔꯥꯡ ꯃꯍꯥꯛꯅ ꯁꯥꯀꯣꯛꯂꯥꯏꯗꯒꯤ ꯅꯤꯍꯧꯕ ꯃꯤ ꯋꯥꯟꯊꯅꯅꯕꯒꯤ ꯂꯩꯋꯥ ꯑꯗꯣ ꯇꯦꯝꯕꯥꯜꯂꯦ ꯈꯟꯗꯨꯅ ꯃꯍꯥꯛꯇꯤ ꯌꯥꯝꯅ ꯍꯧꯅ ꯅꯣꯛꯂꯤ ꯃꯁꯤꯗꯒꯤ ꯑꯃꯥꯏꯕꯤ ꯀꯨꯟꯗꯥꯂꯩꯅ ꯃꯈꯣꯏ ꯃꯉꯥ ꯑꯗꯨꯕꯨ ꯑꯃꯃꯝꯇ ꯑꯣꯏꯅ ꯏꯃꯨꯡꯗ ꯁꯣꯔꯣ ꯆꯤꯡꯁꯤꯜꯂꯒ ꯃꯐꯝ ꯆꯥꯕ ꯑꯃꯗ ꯄꯨꯂꯞ ꯄꯨꯟꯗꯨꯅ ꯊꯝꯈ꯭ꯔꯦ ꯃꯁꯤꯗꯒꯤ ꯃꯍꯥꯛ ꯀꯔꯤꯃꯠꯇ ꯇꯧꯈꯤꯗꯕꯒꯨꯝ ꯊꯕꯛ ꯏꯪꯈꯥꯡ ꯁꯨꯗꯨꯅ ꯂꯩꯈꯤ ꯁꯣꯝꯗꯅ ꯀꯝꯗꯧꯔꯤ ꯑꯃꯥꯏꯕ ꯁꯦꯂꯨꯡꯕꯅ ꯍꯥꯏꯈꯤꯕꯒꯤ ꯃꯇꯨꯡꯏꯟꯅ ꯂꯩꯀꯥꯏ ꯑꯗꯨꯒꯤ ꯑꯍꯜ ꯂꯃꯟꯁꯤꯡ ꯂꯥꯛꯇꯨꯅ ꯂꯥꯏꯕꯨꯡ ꯑꯗꯨꯗ ꯆꯣꯅ ꯇꯤꯜꯂꯔꯤ ꯃꯁꯤꯗꯒꯤ ꯁꯦꯂꯨꯡꯕꯅ ꯍꯧꯖꯤꯛ ꯑꯉꯥꯡꯁꯤꯡ ꯑꯗꯨꯅ ꯃꯃꯥ ꯃꯄꯥꯁꯤꯡ ꯑꯗꯨ ꯄꯨꯗꯨꯅ ꯂꯥꯛꯂꯔꯣꯏ ꯑꯗꯨꯅ ꯃꯌꯦꯞ ꯄꯥꯜꯂꯒ ꯑꯣꯏꯅ ꯂꯥꯎꯔꯁꯤ ꯍꯥꯏꯗꯨꯅ ꯃꯌꯦꯞ ꯄꯥꯟꯈꯠꯂꯛꯂꯤ ꯑꯗꯨꯒ ꯈꯨꯜ ꯂꯩꯀꯥꯏ ꯑꯗꯨꯗ ꯂꯩꯔꯤꯕ ꯃꯤꯁꯤꯡ ꯑꯗꯨꯗ ꯇꯥꯅꯅꯕ ꯑꯉꯥꯡ ꯅꯨꯄꯥ ꯃꯆꯥ ꯃꯉꯥ ꯑꯗꯣ ꯀꯧꯔꯛꯂꯤ ꯁꯣꯝꯗꯅ ꯀꯝꯗꯧꯔꯤ ꯑꯉꯥꯡ ꯅꯨꯄꯥ ꯃꯆꯥ ꯃꯉꯥ ꯑꯗꯨꯗꯤ ꯑꯃꯥꯏꯕꯤ ꯀꯨꯟꯗꯥꯂꯩꯒꯤ ꯌꯨꯝꯗ ꯋꯥꯈꯜ ꯃꯥꯡꯗꯨꯅ ꯇꯥꯗꯨꯅ ꯂꯩꯔꯤꯕꯅꯤ ꯑꯗꯨꯒ ꯈꯨꯜꯒꯤ ꯃꯥꯌꯦꯞꯇ ꯂꯥꯎꯔꯛꯂꯤꯕ ꯑꯗꯨꯁꯨ ꯁꯦꯂꯨꯡꯕꯒꯤ ꯌꯨꯝꯗ ꯑꯉꯥꯡ ꯅꯨꯄꯥ ꯃꯆꯥ ꯃꯉꯥ ꯂꯥꯛꯂꯒ ꯊꯥꯡ ꯑꯗꯨꯒꯤ ꯃꯇꯥꯡꯗ ꯍꯥꯏꯔꯝꯕ ꯑꯗꯨ ꯑꯩꯈꯣꯏ ꯂꯣꯏꯅꯃꯛ ꯈꯪꯂꯕꯅꯤ ꯑꯗꯨꯅ ꯌꯥꯝꯅ ꯊꯨꯅ ꯂꯥꯛꯎ ꯍꯥꯏꯗꯨꯅ ꯍꯟꯖꯤꯟ ꯀꯧꯔꯤ ꯑꯗꯨꯕꯨ ꯃꯃꯤꯡ ꯃꯊꯥ ꯈꯪꯍꯧꯕ ꯅꯠꯇꯕꯅꯤꯅ ममिंग पंदुना कौबदी ngamdri मसिदगी मखोई मंगाना हायरंबा आमाइबी कुंदालै अमदी कुल्लचंद्रगी ममिंग पलंबदगी आमाइबी कुंदालै अमदी कुल्लचंद्रबु कौखतुना वैना इहंग पाहोंग तौरसी हायदुना मये पानुना आमाइबी कुंदालै अमदी कुल्लचंद्रबु लाइबुंगदा लांगनबगीदमक्ता मये पानुना लाउरकई अदुना लाउरकपदु ताबदा आमाइबी कुंदालै पुंगंगई मतौ करमना असुक थुना थबक असि पाइखलकलिबनो मये पांदुना मागे ममिंग करम लाउरकलिबनो हाइबा सिदा महाकसु पुंगंगई मसिदगी महाकना पुंदुना थमलिबा मखोय मंगा अदुगी मनाक्ता चंगसेललगा मुसिन मुबा लिचै अमा पायरगा लैवा सोंदुना मखोय मंगा अदुदा फुथरई अदुमना फुथरकपा अदुदा वाखल मादुदा तादुना लैरिबा मखोय मंगा अदो यामना चैना फंगबगी मवोंगदा फ्रंग फ्रंग चोंगी वादी अमता nganti ममित्सु इसेलिबनी आमाइबी कुंदालैना फुरिबदो मखोयगी मसाना वांथदुना तारबसु चैनाति फंगलिबनी लाउबा अमदी मिकप थोप ngamदबगी वानी अदमना मखोय मंगा तो यामना वाना चैना खांगली मसिदगी आमाइबी कुंदालै लोइसिंदुना चत्तबदी याररोय खंदुना महाग मफी मरो लोइसिंदुना लाइबुंग तमना लाक्ले असोमदना कमदौरी कुल्लचंद्रसु लाइबुंगी मफम मदुदा लाकनबगी माये पादुना कौरकपदुददी महाकसु तादुना चत्तब याररोय खंदुना लाइबुंग तमना महाकसु मफी लोइसिंदुना लाई
ngarang sakok laiga lantheng nakibagi masa ado tap tana wakhibana masa ado thindoribani aduna mahak yamna sangna chatpati ngamdai khara amuk chat potha tawduna laibung ado yamna wana yoroi cycle tongdun lakpa yabani adubu mahak cycle kakatuna khunet otpa phawba ngamdabadigi potha laklibani maramdi sakok lai panabada mahaki yet thangba makut khujing ado laikhai khibadigi cycle ki handle paiba ngamdabadigi makhongna laklibani adumna tawduna haujikti amaiba kullachandra laibung jorokli aduga amaibi kundalaisu laibung da changakli haujikti laibung aduta miyamda natana amaiba kullachandra amati amaibi kundalai makoi ani su surabanina ngasai angang nupa macha mangana hairamliba wafam adugi matangda wa khanaba horoi matamaduta selongbara ibema kundalai aigi inakta makoi nupa macha manga laklami nupa macha singaduna haibada laibungdagi mangkhriba thang adu makoina huralaga ibema amaibi kundalaida pikhi aidana hairi aduna thang adu ibema kundalaigida leirabadi amukta puthokpirau thang adugi matengna khullase chahong ahongna panjaribani karigumba ibema thang adu paisan khiba taragati khullasida sakok lai landaraktuna awaw ana kayama nangadoribani wa adu tabada amaibi kundalaina karino ipalsingna haibiriba adubo aina kadaidagi angangsingne kadoribano asukuiba matam asibu aibu kari haigene adugi sumatakta aidi ngarang hantagi angangni khulasida lakpa kuijadribani aduga karamna thang adugi maramda khangadoribano ngaiko ibungo kulachandra nangonda su angang nupa macha manga adu laklaga makhoi mateng pangbiyo dana hairui hai aduga ibungo na su jantra manga sibikhi dana hairi kamdo baduna tada hoi sumi makhoi nupa manga do aigi nakta laklami makhoina amaibi kundalaina makhoibu mamet tahaduna ngahon paihan tawdore aduna makhoigi mateng pangdaba yaroi haibadagi khulgi thang adu huranduna amaibi kundalaida pikhre aikhoigi mateng pangbiyo dana haiba lakcharami maduda aina jantra manga khak saduna makhoida pikhibani jantra du siriba makhaidi amaibi kundalaina makhoida posem leiwa mantra kapakpada paloidoribani tawgadabu akanba leiwa mantradi adumak changadoribani adumna aina pikhrbaki tungda makhoise mayumda mu halurabani mathanggi nonganbada amu aigida lai aduga aingonda mateng pangbiyodana hairambani aisu hek sauningman khradana angangsing aduda nakhoina maram moiraga thang adu amaibi kundalaida pikhri amaibi kundalaina thang adugi matengna sakok lai kauthoklaga awana kayama tahalakadori nakhoi manga si yamna phattaba angangni haidana khara chairubadudadi makhoi kidana mayum jangona ba adumak chena khrabani aisu yumda adumak lehore masigi matung tarakpati aidi khangjadra tada wa adu tabada amaibi kundalaina karino tadana haibidibedubo aina thang aduna kari tawdurige thang adubu engonda kari kanandorige tawnuda ibi ma amaibi loina khangida thang adugi matengna kanabu laibu kauthokpa karamba amaibada chaibi chaitheng pikhiba karigidamak amaiba aduga yeknariba loina khangida sienduna suyaroidaba wafam adubu ko haidokro kaidorage wa adu tabada kundalai amaiba kullachandrada mami khana jingri aduga karinu tadana haibiribedubo aibu matu sonbini khanduna adamne hekta kilawonambadudi pharibra dubo adumna amaiba kullachandra amadi amaibi kundalai mariyendarak aduta selongmana ngaiko oja kullachandra amadi ibema kundalai su haithoi singthoreba mina maming panbada kinaraba amaibi ngaktani nakhoi anina saunaba yengthinabagidamakta lekai khullasi awabadi tahanbiganu sengna hekta haibiyu ibema kundalai tasengna mak thang adu ibemagida leibibro karino tada hoina asuyamna aingonda giriri taktuna hangbiribasibo makhoi pamanga do kauthoro aduga aiga wari sanjage adumna hairakpadu ta kullachandrana nokdaga makhoi manga adudi ibemana phajinduna thamkhraga kanana chutuna makhoi manga adubu thigadoribano adumna asengba sum haidorokpa aduta amaibi kundalai tawphom khangdi amaiba kullachandrada hena sauri
ꯃꯇꯝ ꯑꯗꯨꯗ ꯁꯤꯂꯨꯡꯕꯗꯨꯅ ꯐꯔꯦ ꯐꯔꯦ ꯍꯧꯖꯤꯛꯇꯤ ꯃꯈꯣꯏ ꯃꯉꯥꯁꯨ ꯌꯥꯎꯗ꯭ꯔꯕꯅꯤꯅ ꯁꯥꯈꯤ ꯂꯩꯇꯕ ꯋꯥꯐꯝ ꯍꯥꯏꯕꯗꯨ ꯑꯣꯏꯔꯦ ꯑꯗꯨꯅ ꯍꯌꯦꯡ ꯅꯨꯄꯥ ꯃꯆꯥ ꯃꯉꯥ ꯑꯗꯨ ꯌꯥꯎꯅ ꯋꯥ ꯈꯟꯅꯔꯁꯤ ꯑꯗꯨꯒ ꯏꯕꯦꯝꯃ ꯀꯨꯟꯗꯥꯂꯩ ꯀꯔꯤꯒꯨꯝꯕ ꯊꯥꯡ ꯑꯗꯨ ꯏꯕꯦꯝꯃꯒꯤꯗ ꯂꯩꯔꯕꯗꯤ ꯑꯃꯨꯛꯇ ꯊꯨꯅ ꯄꯨꯊꯣꯛꯄꯤꯔꯛꯎ ꯋꯥ ꯑꯗꯨ ꯇꯥꯕꯗ ꯀꯨꯂꯆꯟꯗ꯭ꯔꯅ ꯑꯃꯨꯛ ꯏꯄꯟ ꯇꯥꯗ ꯂꯩꯔꯤꯕ ꯃꯌꯥꯝ ꯇꯥꯕꯤꯌꯨ ꯑꯩꯅ ꯍꯥꯏꯖꯔꯤꯕꯁꯦ ꯑꯁꯦꯡꯕꯅꯤ ꯊꯥꯡ ꯑꯗꯣ ꯑꯃꯥꯏꯕꯤ ꯀꯨꯟꯗꯥꯂꯩꯒꯤꯗ ꯂꯦꯡꯗꯅ ꯍꯧꯖꯤꯛꯁꯨ ꯂꯩꯔꯤꯕꯅꯤ ꯊꯥꯡ ꯑꯗꯨꯒꯤ ꯃꯇꯦꯡꯅ ꯃꯍꯥꯛꯅ ꯁꯀꯣꯛꯂꯥꯏꯕꯨ ꯀꯧꯊꯣꯛꯈ꯭ꯔꯕꯅꯤ ꯑꯗꯨꯒ ꯑꯩꯕꯨꯁꯨ ꯃꯍꯥꯛꯅ ꯇꯦꯝꯁꯤꯡꯅꯔꯤꯕꯅꯤ ꯋꯥ ꯑꯗꯨ ꯇꯥꯕꯗ ꯀꯨꯟꯗꯥꯂꯩ ꯁꯥꯎꯅ ꯐꯨꯛ ꯍꯧꯒꯠꯂꯛꯏ ꯑꯗꯨꯒ ꯍꯦ ꯑꯃꯥꯏꯕ ꯅꯪꯅ ꯇꯧꯈꯤꯕ ꯐꯠꯇꯕꯁꯤꯡ ꯑꯗꯨꯗꯤ ꯀꯅꯥꯝꯇꯗ ꯈꯪꯗꯦ ꯑꯗꯨꯒ ꯑꯩꯅ ꯇꯧꯕ ꯐꯠꯇꯕꯁꯤꯡ ꯑꯗꯨꯕꯨꯗꯤ ꯅꯍꯥꯛꯅ ꯑꯩꯕꯨ ꯐꯠꯇꯕꯅꯤ ꯍꯥꯏꯗꯨꯅ ꯄꯥꯎꯊꯣꯛꯂꯤꯕ ꯀꯔꯤꯒꯤꯅꯣ ꯊꯥꯡ ꯑꯗꯣ ꯑꯩꯒꯤꯗ ꯁꯨꯡꯂꯩ ꯂꯩꯇꯦ ꯀꯔꯤꯒꯨꯝꯕ ꯑꯩꯒꯤꯗ ꯂꯩꯔꯝꯂꯕꯗꯤ ꯅꯪꯕꯨ ꯂꯦꯝꯅ ꯊꯥꯔꯣꯏ ꯑꯗꯨꯝꯅ ꯍꯥꯏꯔꯒ ꯆꯠꯈꯤꯒꯦ ꯇꯧꯏ ꯃꯗꯨꯗ ꯃꯌꯥꯝꯅ ꯀꯔꯤꯅꯣꯅꯦ ꯏꯃꯥ ꯑꯃꯥꯏꯕꯤ ꯍꯧꯒꯠꯇꯨꯅ ꯆꯠꯈꯤꯕꯗꯤ ꯌꯥꯈꯤꯔꯣꯏ ꯃꯤꯇꯤꯡ ꯑꯁꯤ ꯂꯣꯏꯗ꯭ꯔꯤꯅꯦ ꯑꯗꯨꯝꯅ ꯍꯥꯏꯔꯛꯄꯗꯨꯗ ꯑꯃꯥꯏꯕꯤ ꯀꯨꯟꯗꯥꯂꯩ ꯃꯃꯤꯠꯇꯣ ꯐꯠ ꯂꯩꯁꯜꯂꯛꯏ ꯑꯗꯨꯒ ꯃꯍꯥꯛꯅ ꯐꯤꯅꯨꯡꯗ ꯌꯣꯝꯗꯨꯅ ꯄꯨꯔꯛꯄ ꯃꯌꯨꯝ ꯑꯃ ꯃꯌꯥꯝ ꯃꯃꯥꯡꯗ ꯂꯧꯊꯣꯛꯇꯨꯅ ꯆꯥꯏꯈꯥꯏꯔꯛꯏ ꯑꯗꯨꯝꯅ ꯃꯌꯨꯝ ꯑꯗꯨꯗ ꯌꯥꯎꯔꯝꯕ ꯎꯐꯨꯜ ꯑꯃꯨꯕ ꯃꯌꯥꯝ ꯑꯃ ꯆꯥꯏꯈꯥꯏꯔꯛꯄ ꯑꯗꯨꯗꯗꯤ ꯃꯌꯥꯝꯗꯣ ꯉꯥꯏꯍꯥꯛꯇꯪꯒꯤ ꯑꯣꯏꯅ ꯃꯃꯤꯠ ꯑꯗꯣ ꯂꯣꯏꯅ ꯃꯝꯁꯤꯟꯈ꯭ꯔꯦ ꯃꯥꯏꯀꯩ ꯇꯔꯥ ꯃꯝꯈ꯭ꯔꯕꯗꯨꯗꯗꯤ ꯃꯌꯥꯝꯗꯣ ꯀꯨꯏꯃꯥ ꯑꯃꯥꯗꯨꯅ ꯑꯃꯥꯏꯕꯤ ꯀꯨꯟꯗꯥꯂꯩ ꯍꯥꯠꯂꯨ ꯑꯃꯥꯏꯕꯤ ꯀꯨꯟꯗꯥꯂꯩ ꯍꯥꯠꯂꯨ ꯍꯥꯏꯗꯨꯅ ꯂꯥꯎꯅꯔꯛꯂꯤ ꯑꯗꯨꯕꯨ ꯑꯃꯥꯏꯕ ꯀꯨꯂꯆꯟꯗ꯭ꯔꯗꯤ ꯑꯃꯥꯏꯕꯤ ꯀꯨꯟꯗꯥꯂꯩꯅ ꯇꯧꯔꯤꯕꯗꯣ ꯃꯉꯣꯟꯗ ꯀꯔꯤ ꯑꯃꯠꯇ ꯆꯪꯗꯦ ꯃꯁꯤꯗꯒꯤ ꯃꯍꯥꯛꯅ ꯑꯃꯥꯏꯕꯤ ꯀꯨꯟꯗꯥꯂꯩꯒꯤ ꯃꯅꯥꯛ ꯇꯝꯅ ꯆꯦꯟꯁꯤꯜꯂꯛꯇꯨꯅ ꯑꯃꯥꯏꯕꯤ ꯀꯨꯟꯗꯥꯂꯩꯕꯨ ꯐꯥꯔꯝꯃꯤ ꯑꯗꯨꯕꯨ ꯃꯍꯥꯛꯇꯤ ꯃꯈꯨꯠ ꯌꯦꯠ ꯊꯪꯕ ꯑꯗꯣ ꯂꯩꯊꯦꯛꯈꯤꯕꯅ ꯁꯤꯖꯤꯟꯅꯕ ꯌꯥꯗꯅ ꯂꯩꯔꯤꯕꯅꯤ ꯑꯗꯨꯒꯤꯁꯨ ꯃꯊꯛꯇ ꯃꯍꯥꯛꯇꯤ ꯉꯔꯥꯡ ꯅꯨꯃꯤꯗꯥꯡ ꯁꯥꯀꯣꯛꯂꯥꯏꯒ ꯂꯥꯟꯊꯦꯡꯅꯈꯤꯕꯅ ꯃꯁꯥ ꯑꯗꯣ ꯃꯆꯤ ꯃꯆꯤ ꯅꯥꯗꯨꯅ ꯂꯩꯔꯤꯕꯅꯤ ꯃꯄꯥꯡꯒꯜ ꯁꯣꯟꯊꯔꯕꯅꯤ ꯃꯗꯨꯒꯤ ꯈꯨꯗꯣꯡꯆꯥꯕ ꯂꯧꯔꯒ ꯑꯃꯥꯏꯕꯤ ꯀꯨꯟꯗꯥꯂꯩꯅ ꯀꯨꯂꯆꯟꯗ꯭ꯔꯕꯨ ꯂꯥꯛꯇꯨꯅ ꯏꯟꯊꯨꯔꯝꯂꯒ ꯃꯍꯥꯛ ꯆꯦꯟꯈ꯭ꯔꯦ ꯑꯗꯨꯝꯅ ꯑꯃꯥꯏꯕꯤ ꯀꯨꯟꯗꯥꯂꯩꯅ ꯍꯦꯛ ꯆꯦꯟꯈꯤꯕꯒ ꯑꯃꯥꯏꯕ ꯀꯨꯂꯆꯟꯗ꯭ꯔꯅ ꯃꯍꯥꯛꯁꯨ ꯃꯈꯨꯠꯇ ꯂꯩꯋꯥ ꯑꯃ ꯁꯣꯟꯗꯨꯅ ꯃꯁꯥꯗ ꯅꯥꯟꯊꯖꯔꯤ ꯑꯗꯨꯒ ꯈꯨꯕꯥꯛ ꯄꯣꯔꯣꯛ ꯄꯣꯔꯣꯛ ꯈꯨꯕꯗꯒꯤ ꯃꯃꯤꯠ ꯎꯔꯝꯗ꯭ꯔꯕ ꯃꯌꯥꯝ ꯑꯗꯣ ꯇꯞꯅ ꯇꯞꯅ ꯉꯥꯟꯊꯣꯔꯛꯂꯤ ꯃꯁꯤꯗꯒꯤ ꯃꯌꯥꯝꯅ ꯆꯠꯆꯥ ꯀꯌꯥ ꯊꯤꯅ ꯂꯥꯛꯆꯔꯤꯕꯅꯣ ꯌꯦꯡꯉꯨꯗꯅꯁꯦ ꯃꯥꯒꯨꯝꯕ ꯀꯔꯤꯁꯨ ꯂꯩꯇꯕ ꯅꯨꯄꯤ ꯑꯃꯅ ꯑꯩꯈꯣꯏꯕꯨ ꯁꯨꯝꯍꯠꯇꯨꯅ ꯊꯝꯃꯝꯕ ꯅꯈꯣꯏ ꯈꯔ ꯆꯠꯂꯨ ꯑꯃꯥꯏꯕꯤ ꯀꯨꯟꯗꯥꯂꯩꯕꯨ ꯐꯥꯗꯨꯅ ꯃꯍꯥꯛꯄꯨ ꯄꯨꯔꯛꯀꯗꯕꯅꯤ ꯍꯤꯡꯅ ꯀꯨꯐꯥꯡ ꯆꯟꯗꯨꯅ ꯂꯩꯅꯨꯡꯗ ꯐꯨꯟꯒꯗꯕꯅꯤ ꯆꯠꯂꯨ ꯀꯅꯥ ꯀꯅꯥꯅꯣ ꯅꯈꯣꯏ ꯈꯔ ꯆꯠꯇꯨꯅ ꯐꯥꯔꯨꯆꯣ ꯑꯗꯨꯝꯅ ꯍꯥꯏꯔꯛꯄꯗꯨꯗ ꯑꯃꯥꯏꯕ ꯀꯨꯂꯆꯟꯗ꯭ꯔꯅ ꯃꯌꯥꯝ ꯑꯃꯨꯛꯇ ꯉꯥꯏꯕꯤꯈꯣ ꯑꯁꯥꯎꯕꯗꯣ ꯐꯥꯊꯕꯤꯈꯣ ꯍꯧꯖꯤꯛ ꯑꯃꯥꯏꯕꯤ ꯀꯨꯟꯗꯥꯂꯩꯗ ꯑꯩꯈꯣꯏꯅ ꯆꯠꯇꯨꯅ ꯍꯦꯛ ꯐꯥꯔꯨꯕ ꯍꯥꯏꯕꯁꯦ ꯑꯐꯕ ꯑꯣꯏꯔꯣꯏ ꯆꯠꯂꯨꯕ ꯈꯨꯗꯤꯡꯃꯛ ꯑꯔꯦꯝꯕꯗ ꯉꯥꯎꯗꯨꯅ ꯇꯣꯛꯀꯗꯧꯔꯤꯕꯅꯤ ꯃꯔꯝ ꯑꯗꯨꯅ ꯑꯩꯈꯣꯏ ꯑꯃꯨꯛꯇꯪ ꯀꯔꯤ ꯇꯧꯁꯤꯒꯦ ꯍꯥꯏꯕꯗꯣ ꯋꯥ ꯈꯟꯅꯁꯤ ꯍꯧꯖꯤꯛꯇꯤ ꯇꯁꯦꯡꯅꯃꯛ ꯊꯥꯡ ꯑꯗꯨ ꯃꯍꯥꯛꯀꯤ ꯃꯅꯥꯛꯇ ꯂꯩꯈ꯭ꯔꯕꯅꯤ ꯉꯔꯥꯡ ꯅꯨꯃꯤꯗꯥꯡꯁꯨ ꯃꯍꯥꯛꯅ ꯑꯩꯕꯨ ꯍꯥꯠꯅꯅꯕꯒꯤꯗꯃꯛꯇ ꯁꯥꯀꯣꯛꯂꯥꯏꯕꯨ ꯊꯥꯡ ꯑꯗꯨꯒꯤ ꯃꯇꯦꯡꯅ ꯀꯧꯊꯣꯛꯂꯒ ꯊꯥꯔꯛꯂꯤꯕꯅꯤ ꯀꯔꯤꯒꯨꯝꯕꯇ ꯁꯥꯀꯣꯛꯂꯥꯏꯅ ꯑꯩꯕꯨ ꯉꯔꯥꯡ ꯅꯨꯃꯤꯗꯥꯡ ꯍꯥꯠꯇꯣꯛꯂꯝꯂꯕꯗꯤ ꯋꯥꯐꯝꯗ ꯇꯥꯒꯗꯧꯔꯤꯕꯅꯤ ꯑꯃꯥꯏꯕꯤ ꯀꯨꯟꯗꯥꯂꯩ ꯍꯦꯟꯅ ꯁꯥꯊꯤꯕ ꯑꯃꯥꯏꯕꯤ ꯑꯃ ꯑꯣꯏꯔꯛꯂꯤ ꯃꯁꯤꯒꯤ ꯌꯥꯝꯅ ꯀꯨꯏꯔꯕꯒꯤ ꯃꯃꯥꯡꯗ ꯊꯣꯛꯈꯤꯕ ꯋꯥꯔꯤ ꯑꯃꯈꯛ ꯂꯩ ꯋꯥꯔꯤ ꯑꯗꯨ ꯃꯌꯥꯝꯗ ꯂꯤꯖꯔꯛꯀꯦ ꯃꯌꯥꯝꯅꯁꯨ ꯋꯥꯔꯤ ꯑꯁꯤ ꯇꯥꯕꯤꯔꯒ ꯀꯅꯥꯅ ꯂꯥꯜꯂꯤꯕꯅꯣ ꯀꯅꯥꯅ ꯆꯨꯝꯂꯤꯕꯅꯣ ꯍꯥꯏꯕꯗꯣ ꯑꯩꯉꯣꯟꯗ ꯍꯥꯏꯕꯤꯌꯨ ꯀꯔꯤꯒꯨꯝꯕ ꯑꯩꯅ ꯂꯥꯜꯂꯝꯂꯕꯗꯤ ꯑꯃꯥꯏꯕꯤ ꯀꯨꯟꯗꯥꯂꯩꯒꯤ ꯃꯈꯣꯡ ꯁꯣꯛꯅ ꯈꯣꯏꯔꯝꯖꯗꯨꯅ ꯑꯩ ꯂꯥꯜꯂꯦ ꯍꯥꯏꯖꯔꯨꯒꯦ ꯋꯥ ꯑꯗꯨ ꯇꯥꯕꯗ ꯁꯤꯂꯨꯡꯕꯅ ꯑꯗꯨꯗꯤ ꯏꯕꯨꯡꯉꯣ ꯀꯨꯂꯆꯟꯗ꯭ꯔ ꯅꯈꯣꯏ ꯑꯅꯤ ꯍꯥꯟꯅꯗꯒꯤ ꯍꯧꯅ ꯅꯨꯡꯉꯥꯏꯅꯗꯕ ꯈꯔ ꯂꯩꯈ꯭ꯔꯦꯅꯦꯀꯣ ꯑꯆꯨꯝꯕꯅꯤ ꯇꯥ ꯁꯤꯂꯨꯡꯕ ꯑꯩꯈꯣꯏ ꯑꯅꯤ ꯅꯨꯡꯉꯥꯏꯅꯗꯕ ꯈꯔ ꯂꯩ ꯃꯗꯨꯒꯤ ꯃꯣꯂꯣꯝꯅ ꯃꯍꯥꯛꯅ ꯁꯥꯀꯣꯛꯂꯥꯏꯕꯨ ꯀꯧꯊꯣꯛꯇꯨꯅ ꯑꯩꯕꯨ ꯍꯥꯠꯅꯅꯕ ꯍꯣꯠꯅꯔꯛꯂꯤꯕꯅꯤ ꯃꯃꯥꯡ ꯃꯇꯝ ꯀꯌꯥꯗꯒꯤ ꯑꯩꯅꯁꯨ ꯃꯍꯥꯛꯄꯨ ꯍꯥꯠꯅꯅꯕ ꯍꯣꯠꯅꯔꯤ ꯑꯗꯨꯒ ꯃꯍꯥꯛꯅꯁꯨ ꯑꯩꯕꯨ ꯍꯥꯠꯅꯅꯕ ꯍꯣꯠꯅꯔꯤ ꯇꯧꯒꯗꯕꯨ ꯃꯍꯥꯛꯅ ꯊꯥꯔꯛꯂꯤꯕ ꯄꯣꯠꯁꯦꯝ ꯂꯩꯋꯥ ꯃꯟꯇ꯭ꯔ ꯄꯨꯝꯅꯃꯛ ꯑꯩꯅ ꯑꯔꯦꯝꯕꯗ ꯂꯣꯏꯅꯃꯛ ꯇꯥꯍꯜꯂꯤꯕꯅꯤ ꯃꯍꯥꯛꯅ ꯊꯥꯔꯛꯈꯤꯕ ꯀꯥꯞꯂꯛꯈꯤꯕ ꯈꯨꯗꯤꯡꯃꯛ ꯃꯁꯥꯗ ꯍꯟꯖꯤꯟꯖꯗꯨꯅ ꯍꯟꯅ ꯍꯟꯅ ꯆꯩꯅꯥ ꯀꯌꯥ ꯐꯪꯈꯤꯕꯅꯤ ꯃꯔꯝ ꯑꯗꯨꯒꯤꯗꯃꯛ ꯃꯍꯥꯛ ꯑꯁꯤ ꯍꯧꯖꯤꯛ ꯐꯥꯎꯕ ꯃꯃꯤꯠꯇ ꯃꯆꯥ ꯎꯕ ꯉꯝꯗꯅ ꯂꯩꯔꯤꯕꯅꯤ ꯋꯥ ꯑꯗꯨ ꯇꯥꯕꯗ ꯃꯌꯥꯝꯅ ꯑꯗꯨꯗꯤ ꯏꯕꯨꯡꯉꯣ ꯀꯨꯂꯆꯟꯗ꯭ꯔ ꯅꯈꯣꯏꯅ ꯇꯧꯈꯤꯕꯁꯤꯡ ꯑꯗꯨ ꯀꯔꯤꯅꯣ ꯍꯥꯏꯔꯛꯂꯣ ꯅꯪꯒꯤ ꯋꯥ ꯑꯗꯨ ꯇꯥꯔꯒ ꯑꯩꯈꯣꯏꯅ ꯑꯆꯨꯝ ꯑꯔꯥꯟ ꯂꯦꯞꯂꯒꯦꯗꯣ ꯑꯗꯨꯝꯅ ꯍꯥꯏꯔꯛꯄꯗꯨꯗ ꯑꯃꯥꯏꯕ ꯀꯨꯂꯆꯟꯗ꯭ꯔꯅ ꯋꯥꯔꯤ ꯂꯤꯔꯛꯏ ꯅꯨꯃꯤꯠꯇꯨ ꯂꯝꯇꯥ ꯊꯥꯡꯖ ꯅꯨꯃꯤꯠꯅꯤ ꯃꯤꯌꯥꯝ ꯄꯨꯝꯅꯃꯛ ꯊꯥꯡꯖ ꯅꯨꯃꯤꯠꯅꯤ ꯍꯥꯏꯗꯨꯅ ꯌꯨꯝꯗꯒꯤ ꯀꯅꯥꯁꯨ ꯃꯄꯥꯟ ꯊꯣꯛꯅꯗꯦ ꯑꯍꯤꯡ ꯅꯣꯡꯌꯥꯏ ꯆꯕꯨꯛ ꯑꯗꯨꯗ ꯑꯃꯥꯏꯕ ꯀꯨꯂꯆꯟꯗ꯭ꯔ ꯃꯈꯨꯠꯇ ꯃꯌꯣꯝ ꯑꯃ ꯄꯥꯏꯔꯒ ꯈꯨꯟꯒꯤ ꯂꯝꯂꯣꯡ 3 ꯐꯥꯡꯕ ꯈꯣꯡꯅꯥꯡ ꯃꯈꯣꯡ ꯑꯗꯨ ꯇꯝꯅ ꯄꯔꯞ ꯂꯥꯛꯏ
Matam aduda amaibi kundalai sumafam aduda parap lai. Amaibi kundalaina lakpa adu ubada amaiba kulla chandra mafam amada lotuna leiri. Maduda amaibi kundalai parap asum laklaga lamlong ahum phangba aduda yangkok ama thami. Yangkok adugi mathakta yauriba laidi ama mahakna yetumna kak thinduna mi amabu yamna thina chaina piba hori. Tauriba singado amaiba kulla chandra na loina uribani. Madu ubada amaiba kulla chandra khalli. Oh, masigi amaibi kundalai haiba nupi asidi yamna phattaba nupi nidana. Mahakna khullai kai asida lairakkhibasi kayada laibak thikraba. Ainadi hana haibani. Itau hemba nangi nupi amaibi asi afaba wairoi haidana. Adubu mahakna aigi wa thajadabani. Haujikti pharinina sai. Lakpasu kuidribi mauna ha mahakna khongnang makhong asida laklaga karino mahakna tauribasibo. Mi amada leiwa toksanba pochem thajanba mi amabu kayada thina laknariba. Phai ai manaka changchinduna mahaga laknariba mi asibudi kanbiramdaba yadri. Adumna khallaga amaiba kulla chandra lumlambadagi phugawlaga amaibi kundalai gi manakta parap changchilai. Amaibi kundalai mahaki manakta changchilliba amaiba kulla chandra do khangbanati mahakna tauriba thabak aduta aduma mai wansinduna mamit chejet wichinduna lairon kaya sonduna mahana pariba laithi aduta yetumna thinba lepti. Adumna tauringai amaiba kulla chandrana amaibi kundalai adumna kaurakpaduta amaibi kundalai masa ado swai lawi. Kanano amana karuklibado tabada mahak tauramba thabak ado sap lepi aduga mamit ado tapna pangthorai. Matam aduda amaibi kulla chandrana mamangda leptuna leiramba aduta amaibi kundalai khangprek khangi aduga mayum jongunaba chenkhinanaba honerai. Matam aduda amaibi kulla chandrana ngaikho kundalai ai nangbu nasak muna khangi. Nahak aigi itau hembigi loinabini haibasu ai khangi. Karigino nahakna sugumba thabuk asibu tauribasibo. Hayo nahakna laisaringai matamdasu asigumbase adumak tauduna lakpro. Adumna amaiba kulla chandrana hangrubaduda amaibi kundalai mamayado leithurai aduga makhata na hairai. Thabakase aina laisaringai taroi. Adubu sigumba thabakase ai yamadi kanna taubanati. Adugi sumatakta aina ngasi tauriba sigumna yamna ka hena phattaba thabak taukibasu leiti. Mi amabu adu matam khara wakhal chohenbadani. Adubu ngasigi aina tauriba thabak asidi mi amagi punsibu mapung phana manghangadoribani. Oh, kundalai nangna siguma thabak ama tarongani haibasidi aidi mangda phawba khalludabani. Hayo thabak asigidamak kanana insilibano. Adumna amaibi kundalai da amaiba kulla chandrana chapkatuna hangba adadi amaibi kundalai na hairi. Mahakbu yokpi thakpirakpa mahaki mama atombina mahakbu ot naikhiba adugidamak mahakna sauduna masigi thabak ase tauribani. Haujikti mama phattabi atombi ado sodena siragani haiduna mahak noi. Matam aduda amaibi kulla chandrana ai nangna adumna tauba khakjaroi. Nahanga taujuriba thabak aduna handaki mapokasida nangi nama atombina nangbu otli nairibani. Nahakna mi amagi punsibu adumna manghalabadi nahakbu phatraba laisingna adumak sinaduna leigadoribani. Nahak sugumba thabak ase matung taugano. Adumna amaiba kulla chandrana haiba aduda amaibi kundalaina masidi aigi thabakni. Aigi thabakta ayitpa piriba nangbu kanano. Wa adu tabada amaiba kulla chandra khangsau sawi. Masidigi mahakna aina haibasini sugumba thabak ase nahakna matung tarakpada taurabadi leikai khulda tathokadabani khangu. Adumna haramlaga amaiba kulla chandra amaibi kundalaina tauramba thabak singado loinamak chakhairamlaga mayum lomta hankhi. Amaiba kulla chandrana mafam masida lakliba sidi khulleikai asida tauriba safolakliba laitin phattaba punamak tanthokhinanaba amati mahakna ngahan waida sanaramba laisingado loisananaba chathaktamnanabagidamakta lakpani. Mahakna aduma lakpada amaibi kundalai thingnakhibani. Mahakna lai sanaringai matam haibati sakok lai tainaba matam maduda mahakna sanakhiba lai mayamado loisillibani. Adumna tauduna haujikti amaiba kulla chandra mayum lomda chatkri. Amaibi kundalai su yamna sauna yum lomda halakhi. Masidagi mahakna mahaki thabak thoramda amaiba kulla chandrana
ꯑꯌꯦꯠ ꯑꯄꯟ ꯀꯌꯥ ꯑꯃ ꯄꯤꯔꯛꯀꯗꯧꯔꯤ ꯃꯗꯨꯗ ꯅꯠꯇꯅ ꯃꯍꯥꯛꯅ ꯇꯧꯒꯦ ꯈꯜꯂꯤꯕ ꯊꯕꯛꯁꯤꯡ ꯑꯁꯤꯗ ꯑꯃꯥꯏꯕ ꯀꯨꯂꯆꯟꯗ꯭ꯔꯅ ꯑꯁꯨꯝ ꯌꯦꯠꯇꯨꯅ ꯂꯩꯔꯕꯗꯤ ꯃꯍꯥꯛꯅ ꯇꯧꯒꯦ ꯈꯜꯂꯤꯕꯁꯤꯡ ꯑꯁꯦ ꯑꯃꯠꯇ ꯇꯧꯕ ꯉꯝꯂꯔꯣꯏ ꯍꯥꯏꯗꯨꯅ ꯑꯃꯥꯏꯕ ꯀꯨꯂꯆꯟꯗ꯭ꯔꯒꯤ ꯃꯄꯨꯟꯁꯤꯕꯨ ꯃꯥꯡꯍꯟꯅꯅꯕꯒꯤꯗꯃꯛꯇ ꯁꯦꯝ ꯁꯥꯕ ꯍꯧꯔꯛꯈꯤ ꯑꯗꯨꯝꯅ ꯃꯍꯥꯛꯅ ꯑꯃꯥꯏꯕ ꯀꯨꯂꯆꯟꯗ꯭ꯔꯗ ꯄꯣꯠꯁꯦꯝ ꯂꯩꯋꯥ ꯀꯌꯥ ꯊꯥꯖꯤꯟꯕ ꯍꯧꯔꯛꯈꯤ ꯑꯗꯨꯝꯅ ꯊꯥꯖꯤꯜꯂꯛꯄ ꯈꯨꯗꯤꯡꯃꯛ ꯑꯃꯥꯏꯕ ꯀꯨꯂꯆꯟꯗ꯭ꯔꯗꯗꯤ ꯆꯪꯗ꯭ꯔꯗꯨꯅ ꯃꯍꯥꯛꯀꯤ ꯅꯨꯄꯤ ꯑꯃꯗꯤ ꯑꯉꯥꯡꯁꯤꯡꯗ ꯄꯥꯟꯕꯗꯒꯤ ꯃꯍꯥꯛꯀꯤ ꯅꯨꯄꯤ ꯑꯉꯥꯡꯁꯤꯡ ꯀꯟꯕ ꯉꯝꯗꯅ ꯂꯩꯈꯤꯗꯕꯅꯤ ꯃꯁꯤꯗꯒꯤ ꯑꯃꯥꯏꯕ ꯀꯨꯂꯆꯟꯗ꯭ꯔꯅꯁꯨ ꯁꯥꯎꯗꯨꯅ ꯃꯍꯥꯛꯀ ꯂꯨꯅ ꯇꯤꯟꯅꯕ ꯃꯔꯨꯞꯀꯤ ꯅꯨꯄꯤ ꯑꯣꯏꯔꯕꯁꯨ ꯃꯍꯥꯛ ꯃꯁꯥꯃꯛ ꯍꯥꯠꯇ꯭ꯔꯕꯁꯨ ꯃꯍꯥꯛꯀꯤ ꯆꯥꯗꯥ-ꯅꯧꯗꯥꯗꯤ ꯊꯝꯂꯔꯣꯏ ꯈꯟꯗꯨꯅ ꯃꯍꯥꯛꯀꯤ ꯂꯥꯛꯀꯗꯕ ꯃꯆꯥ ꯄꯨꯝꯅꯃꯛ ꯑꯃꯥꯏꯕ ꯀꯨꯂꯆꯟꯗ꯭ꯔꯅ ꯂꯣꯏꯅꯃꯛ ꯃꯊꯪ ꯍꯥꯠꯈꯤꯕꯅꯤ ꯃꯁꯤꯗꯒꯤꯗꯤ ꯃꯈꯣꯏ ꯑꯅꯤ ꯌꯦꯛꯅꯕ ꯍꯥꯏꯕꯗꯣ ꯑꯣꯏꯔꯛꯈꯤꯕꯅꯤ ꯍꯧꯖꯤꯛꯇꯤ ꯑꯃꯥꯏꯕꯤ ꯀꯨꯟꯗꯥꯂꯩ ꯍꯥꯟꯅꯒꯤ ꯍꯥꯃꯨ ꯂꯥꯏ ꯁꯥꯟꯅꯗꯨꯅ ꯄꯩꯁꯥ ꯀꯌꯥ ꯑꯃ ꯇꯥꯜꯂꯤ ꯃꯤꯒꯤ ꯐꯠꯇꯅꯕ ꯇꯧꯕ ꯑꯃꯗꯤ ꯃꯤꯒꯤ ꯏꯃꯨꯡ ꯀꯥꯏꯅꯕ ꯁꯤꯟꯕ ꯑꯃꯗꯤ ꯃꯅꯦꯝꯕ ꯌꯥꯗꯕ ꯃꯃꯧꯁꯤꯡ ꯌꯨꯝꯗꯒꯤ ꯆꯠꯈꯤꯅꯅꯕ ꯂꯩꯋꯥ ꯃꯟꯇ꯭ꯔ ꯀꯌꯥ ꯊꯥꯖꯟꯕ ꯑꯃꯗꯤ ꯄꯤꯕꯨꯛꯅꯨꯡꯗ ꯅꯥꯎꯄꯨꯔꯤꯕ ꯏ ꯃꯇꯨꯡ ꯀꯌꯥꯕꯨ ꯃꯥꯡꯍꯟꯈꯤꯕꯅꯤ ꯑꯗꯨꯝꯅ ꯍꯧꯖꯤꯛꯇꯤ ꯃꯍꯥꯛꯅ ꯁꯦꯟ ꯇꯥꯟꯗꯨꯅ ꯂꯩꯔꯤꯕꯅꯤ ꯉꯁꯥꯏꯗꯒꯤ ꯋꯥꯔꯤ ꯂꯤꯔꯤꯕ ꯑꯃꯥꯏꯕ ꯀꯨꯂꯆꯟꯗ꯭ꯔꯒꯤ ꯋꯥꯔꯤ ꯑꯗꯨ ꯇꯥꯕꯗ ꯂꯩꯔꯤꯕ ꯃꯌꯥꯝ ꯑꯗꯨꯅ ꯑꯃꯥꯏꯕꯤ ꯀꯨꯟꯗꯥꯂꯩꯕꯨ ꯍꯦꯟꯅ ꯁꯥꯎꯅꯤꯡꯕ ꯑꯃꯗꯤ ꯍꯥꯠꯅꯤꯡꯕ ꯍꯥꯏꯕꯗꯨ ꯌꯧꯔꯤ ꯃꯁꯤꯗꯒꯤ ꯑꯃꯥꯏꯕ ꯀꯨꯂꯆꯟꯗ꯭ꯔꯗ ꯑꯣꯟꯁꯤꯟꯗꯨꯅ ꯑꯗꯨꯗꯤ ꯍꯧꯖꯤꯛ ꯀꯔꯤ ꯇꯧꯒꯅꯤ ꯑꯩꯈꯣꯏꯅ ꯇꯧꯕ ꯌꯥꯕ ꯀꯔꯤ ꯂꯩꯕꯒꯦ ꯑꯗꯨꯝꯅ ꯍꯪꯂꯛꯄꯗꯨꯗ ꯑꯃꯥꯏꯕ ꯀꯨꯂꯆꯟꯗ꯭ꯔꯅ ꯑꯩꯈꯣꯏ ꯍꯧꯖꯤꯛ ꯑꯃꯥꯏꯕ ꯑꯃ ꯇꯥꯟꯅꯗꯨꯅ ꯑꯃꯥꯏꯕ ꯑꯗꯨꯒꯤ ꯃꯇꯦꯡ ꯂꯧꯗꯕ ꯌꯥꯔꯔꯣꯏ ꯑꯃꯥꯏꯕ ꯑꯗꯨꯅ ꯆꯥꯟꯕꯤꯔꯕꯗꯤ ꯃꯍꯥꯛꯅ ꯆꯤꯉꯨ ꯊꯥꯡꯖꯤꯡꯕꯨ ꯀꯧꯊꯣꯛꯂꯕꯗꯤ ꯆꯤꯉꯨ ꯊꯥꯡꯖꯤꯡꯅ ꯁꯥꯀꯣꯛ ꯂꯥꯏꯕꯨ ꯃꯥꯏꯊꯤꯕ ꯄꯤꯕ ꯉꯝꯒꯗꯧꯔꯤꯕꯅꯤ ꯃꯔꯝ ꯑꯗꯨꯅ ꯆꯤꯉꯨ ꯂꯥꯏ ꯇꯥꯏꯅꯕ ꯉꯝꯕ ꯑꯃꯥꯏꯕ ꯑꯗꯨ ꯑꯩꯍꯥꯛ ꯈꯪꯏ ꯑꯗꯨꯅ ꯃꯍꯥꯛꯀꯤ ꯃꯅꯥꯛꯇ ꯑꯩ ꯆꯠꯇꯨꯅ ꯋꯥ ꯇꯥꯟꯅꯖꯔꯨꯒꯤ ꯑꯗꯨꯅ ꯉꯁꯤꯒꯤꯗꯤ ꯋꯥ ꯈꯟꯅꯕꯁꯦ ꯃꯇꯥꯡ ꯑꯁ꯭ꯋꯥꯏꯗ ꯂꯣꯏꯁꯤꯜꯂꯁꯤ ꯑꯗꯨꯝꯅ ꯍꯥꯏꯔꯛꯄꯗꯨꯗ ꯈꯨꯜ ꯑꯗꯨꯒꯤ ꯂꯥꯏꯕꯨꯡ ꯑꯗꯨꯒꯤ ꯁꯦꯂꯨꯡꯕ ꯑꯣꯏꯔꯤꯕ ꯑꯍꯜ ꯑꯗꯨꯅ ꯐꯔꯦ ꯏꯕꯨꯡꯉꯣ ꯑꯃꯥꯏꯕ ꯏꯕꯨꯡꯉꯣꯅ ꯈꯨꯜ ꯂꯩꯀꯥꯏ ꯑꯁꯤ ꯀꯟꯅꯅꯕ ꯑꯃꯨꯛꯇ ꯇꯧꯕꯤꯌꯨ ꯑꯗꯨꯗꯤ ꯃꯌꯥꯝ ꯌꯨꯝꯗ ꯍꯟꯅꯔꯁꯤꯅꯦꯀꯣ ꯑꯗꯨꯝꯅ ꯍꯥꯏꯔꯛꯄꯗꯨꯗ ꯃꯌꯥꯝꯁꯨ ꯍꯣꯏ ꯍꯥꯏꯅꯗꯨꯅ ꯃꯥꯒꯤ ꯃꯌꯨꯝꯗ ꯍꯟꯅꯈ꯭री ꯑꯃꯥꯏꯕ ꯀꯨꯂꯆꯟꯗ꯭ꯔꯁꯨ ꯃꯌꯨꯝ ꯂꯣꯝꯗ ꯍꯜꯂꯛꯈꯤ ꯋꯥꯔꯤ ꯑꯁꯤꯒꯤ 6ꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯑꯔꯥꯟ ꯑꯍꯣꯏ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ